بسم الله الرحمن الرحيم. الحمد لله رب العالمين، والعاقبة للمتقين، والصلاة والسلام على سيد الأنبياء والمرسلين، محمد وعلى آله وصحبه أجمعين. أما بعد، فأعوذ بالله من الشيطان الرجيم. بسم الله الرحمن الرحيم. لقد كان لكم في رسول الله أسوة حسنة. وقال تعالى: ظهر الفساد في البر والبحر بما كسبت أيدي الناس. وقال تعالى: وما أصابكم من مصيبة فبما كسبت أيديكم ويعفو عن كثير. صدق الله العظيم وصدق رسوله النبي الكريم ونحن على ذلك لمن الشاهدين والشاكرين والحمد لله رب العالمين. ꯗꯔꯨꯗ ޝަރީފް އަމަކްތަން ސޮންސި މުޙްތަރަމް ދޯސްތު. اللهم صل على سيدنا محمد وعلى آل سيدنا محمد وبارك وسلم. ꯃꯨޙ꯭ꯇꯔꯝ ꯍꯖꯔꯥꯠ, ꯑꯜꯂꯥꯍ ꯃꯄꯨ ꯃꯍꯥꯛꯀꯤ ꯑꯆꯧꯕ ꯑꯦꯍꯁꯥꯟ ꯑꯃꯁꯨꯡ ꯀꯔꯝꯅꯤ꯫ ꯑꯜꯂꯥꯍ ꯃꯄꯨ ꯃꯍꯥꯛꯅ ꯑꯩꯈꯣꯏ ꯄꯨꯝꯅꯃꯛꯄꯨ ꯏꯃꯥꯟꯒꯤ ꯗꯧꯂꯠꯇꯒꯤ ꯁꯔꯐꯔꯥꯖ ꯇꯧꯕꯤꯔꯦ꯫ ꯑꯗꯨꯒꯤ ꯁꯥꯠ ꯁꯥꯠꯇ ꯃꯐꯝ ꯑꯁꯤꯗ ꯉꯥꯏꯍꯥꯛ ꯈꯛꯇꯪ ꯐꯝꯃꯒ ꯗꯤꯟꯒꯤ ꯕꯥꯠ ꯇꯥꯕ ꯉꯝꯕꯒꯤ ꯇꯣꯐꯤꯛ ꯑꯜꯂꯥꯍꯅ ꯄꯤꯅꯕꯤꯔꯦ꯫ ꯃꯁꯤꯁꯨ ꯑꯜꯂꯥꯍ ꯃꯄꯨ ꯃꯍꯥꯛꯀꯤ ꯑꯆꯧꯕ ꯑꯦꯍꯁꯥꯟꯅꯦ꯫ ꯃꯨꯍꯇꯔꯝ ꯗꯣꯁꯇꯣ, ꯖꯍꯥ ꯗꯤꯟꯒꯤ ꯃꯖꯂꯤꯁꯇ ꯑꯜꯂꯥꯍꯅ ꯐꯝꯊꯕ ꯉꯝꯍꯟꯕꯤꯔꯤꯕꯁꯤ ꯑꯜꯂꯥꯍꯅ ꯑꯩꯈꯣꯏꯕꯨ ꯅꯨꯡꯁꯤꯕꯒꯤ ꯈꯨꯗꯝ ꯑꯃꯅꯤ, ꯑꯂꯥꯃꯠ ꯑꯃꯅꯦ꯫ ꯀꯔꯤ ꯃꯔꯝꯒꯤꯅꯣ ꯍꯥꯏꯕ ꯃꯇꯝꯗ, ꯑꯜꯂꯥꯍꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯗꯅ, "من يرد الله خيرا يفقهه في الدين"꯫ ꯀꯅꯥꯒꯨꯝꯕ ꯃꯤꯁꯛ ꯑꯃꯗ ꯑꯩꯅ ꯑꯩꯒꯤ ꯗꯤꯟꯒꯤ ꯁꯍꯤ ꯁꯃꯖ ꯒ꯭ꯌꯥꯟ ꯇꯥꯍꯟꯒꯦꯅ ꯈꯜꯂꯕ ꯑꯗꯨ ꯑꯣꯏ ꯇꯥꯔꯒꯗꯤ, ꯗꯤꯟꯒꯤ ꯊꯕꯛ ꯇꯧꯕꯒꯤ ꯇꯣꯐꯤꯛ ꯑꯃꯁꯨꯡ ꯗꯤꯟꯒꯤ ꯃꯖꯂꯤꯁ ꯀꯌꯥꯗ ꯐꯝꯕꯒꯤ ꯇꯣꯐꯤꯛ ꯄꯤꯅꯕꯤ ꯍꯥꯏꯕꯁꯤ ꯍꯗꯤꯁꯀꯤ ꯃꯐꯍꯨꯝ꯫ ꯑꯗꯨꯅ ꯁꯤꯒꯤ ꯃꯖꯂꯤꯁꯁꯤꯗ ꯉꯥꯏꯍꯥꯛ ꯈꯛꯇꯪ ꯐꯝꯊꯔꯤꯁꯤ, ꯁꯤ ꯑꯩꯈꯣꯏ ꯒꯅꯤꯃꯠꯅꯦ ꯈꯟꯁꯦꯕ꯫ ꯃꯁꯤꯕꯨ ꯒꯐꯂꯠꯀꯤ ꯁꯥꯠꯇ ꯑꯩꯈꯣꯏ ꯆꯠꯍꯟꯈꯤꯔꯣꯏꯁꯦꯕ, ꯍꯧꯍꯟꯈꯤꯔꯣꯏꯁꯦꯕ꯫ ꯁꯤꯒꯤ ꯃꯇꯝ ꯈꯔꯁꯦ, ꯁꯤꯒꯤꯁꯤꯗ ꯖꯤꯇꯅ ꯂꯥꯛꯀꯗꯧꯔꯤꯕ ꯋꯥꯐꯝ ꯈꯔꯁꯦ ꯑꯩꯈꯣꯏꯅ ꯅꯦꯠ ꯇꯧꯒꯅꯦꯕ꯫ ꯀꯔꯤꯅ ꯃꯨꯟꯅ ꯇꯥꯒꯅꯤ, ꯑꯃꯁꯨꯡ ꯑꯃꯜ ꯇꯧꯒꯅꯤ, ꯑꯗꯨꯒ ꯑꯩꯅ ꯇꯥꯔꯤꯕ ꯋꯥꯐꯝꯁꯤꯡꯗꯣ ꯑꯇꯣꯞꯄ ꯃꯤꯁꯤꯡꯁꯤꯗꯁꯨ ꯌꯧꯍꯟꯒꯅꯤ ꯍꯥꯏꯕꯒꯤ ꯅꯤꯌꯠ ꯇꯧꯒꯅꯤ꯫ ꯃꯨꯍꯇꯔꯝ ꯗꯣꯁꯇꯣ, ꯑꯜꯂꯥꯍꯅ ꯄꯨꯔꯤ ꯗꯨꯅꯤꯌꯥꯁꯤꯗ ꯊꯥꯔꯛꯂꯤꯕ ꯅꯤꯌꯥꯃꯠ ꯃꯌꯥꯝꯁꯤꯡꯁꯤꯗ ꯈ꯭ꯋꯥꯏꯗꯒꯤ ꯆꯥꯎꯕ ꯅꯤꯌꯥꯃꯠꯁꯤ ꯏꯃꯥꯟꯒꯤ ꯅꯤꯌꯥꯃꯠꯁꯤꯅꯦꯕ꯫ ꯏꯃꯥꯟꯒꯤ ꯃꯇꯨꯡꯗ ꯑꯇꯣꯞꯄ ꯄꯣꯠꯁꯛ ꯂꯣꯏꯅꯃꯛ ꯂꯥꯛꯑꯅꯦꯕ꯫ ꯑꯗꯣ ꯏꯃꯥꯟꯒꯤ ꯅꯤꯌꯥꯃꯠ, ꯈ꯭ꯋꯥꯏꯗꯒꯤ ꯆꯥꯎꯕ ꯅꯤꯌꯥꯃꯠꯁꯤ ꯑꯜꯂꯥꯍꯅ ꯑꯩꯈꯣꯏꯗ ꯀꯔꯝ ꯍꯥꯏꯅꯅꯣꯕ ꯄꯤꯅꯕꯤꯔꯤꯕꯁꯤ? ꯑꯩꯈꯣꯏꯅ ꯀꯩꯗꯧꯅꯨꯡꯗ ꯏꯃꯥꯟꯒꯤ ꯃꯇꯥꯡꯗ ꯃꯦꯍꯅꯠ ꯇꯧꯔꯨꯕꯁꯨ ꯂꯩꯇ꯭ꯔꯤ꯫ ꯏꯃꯥꯟꯒꯤ ꯃꯇꯥꯡꯗ ꯑꯩꯈꯣꯏꯅ ꯄꯩꯁꯥ ꯄꯤꯔꯒ, ꯃꯥꯜ ꯗꯧꯂꯠ ꯈꯔꯆ ꯇꯧꯔꯒ ꯏꯃꯥꯟ ꯑꯁꯤꯕꯨ ꯐꯪꯅꯉꯥꯏꯒꯤꯅꯦꯅ ꯍꯣꯠꯅꯔꯨꯕꯁꯨ ꯂꯩꯇ꯭ꯔꯤꯑꯕ꯫ ꯑꯗꯣ ꯏꯃꯥꯟꯒꯤ ꯗꯧꯂꯠꯁꯦ ꯑꯩꯈꯣꯏꯗ ꯄꯤꯔꯤꯕꯁꯤ ꯐ꯭ꯔꯤꯗꯅꯦꯕ, ꯃꯨꯐꯇꯅꯦꯕ꯫ ꯑꯃꯁꯨꯡ ꯀꯔꯤ ꯃꯔꯝꯒꯤꯅꯣ ꯍꯥꯏꯕ ꯃꯇꯝꯗ, ꯑꯩꯒꯤ ꯏꯃꯥ ꯏꯄꯥꯁꯤ ꯏꯃꯥꯟ ꯋꯥꯂꯥ ꯑꯣꯏ, ꯑꯩꯒꯤ ꯏꯃꯨꯡ ꯃꯅꯨꯡ ꯏꯃꯥꯟ ꯋꯥꯂꯥ ꯑꯣꯏ, ꯑꯗꯨ ꯑꯣꯏ ꯇꯥꯔꯒꯗꯤ ꯑꯩꯁꯨ ꯏꯃꯥꯟ ꯋꯥꯂꯥꯒꯤ ꯃꯅꯨꯡꯗ ꯄꯣꯛꯈꯤꯕꯅꯦꯕ꯫ ꯕꯜꯀꯦ, ꯃꯨꯍꯇꯔꯝ ꯕꯨꯖꯨꯔꯒꯣ ꯗꯣꯁꯇꯣ, ꯑꯜꯂꯥꯍ ꯇꯥꯂꯥꯅ ꯀꯌꯥꯃꯠ ꯍꯧꯔꯛꯄꯗꯒꯤ ꯑꯃꯁꯨꯡ ꯑꯖꯜꯗꯒꯤ ꯑꯩꯈꯣꯏꯁꯦ ꯏꯃꯥꯟꯒꯤ ꯃꯅꯨꯡꯗ ꯆꯜꯍꯟꯅꯉꯥꯏꯒꯤꯗꯃꯛꯇ ꯑꯜꯂꯥꯍꯅ ꯍꯥꯟꯅ ꯏꯊꯣꯛꯑꯒ ꯊꯝꯈ꯭ꯔꯕꯅꯦꯕ꯫ ꯀꯔꯤ ꯃꯔꯝꯒꯤ? ꯑꯜꯂꯥꯍꯅ ꯑꯩꯈꯣꯏꯁꯦ ꯅꯨꯡꯁꯤꯕꯤꯕꯒꯤꯅꯦ꯫ ꯃꯨꯍꯇꯔꯝ ꯗꯣꯁꯇꯣ, ꯖꯕ ꯍꯖꯔꯠ ꯃꯨꯁꯥ ꯑꯂꯩꯍꯤ ꯁꯂꯥꯇꯨ ꯋꯁꯁꯂꯥꯝꯅ ꯑꯜꯂꯥꯍꯗ ꯍꯪꯉꯦꯕ, "ꯑꯦ ꯑꯜꯂꯥꯍ, ꯑꯗꯨꯒꯨꯝꯂꯕ ꯃꯨꯈꯇꯥꯔꯦ ꯀꯨꯜ ꯍꯥꯁꯤꯜ ꯑꯣꯏ ꯅꯍꯥꯛꯇꯤ, ꯅꯍꯥꯛꯇꯤ ꯂꯣꯏꯅꯃꯛ ꯇꯧꯕ ꯉꯝꯕ ꯖꯥꯠ ꯑꯃꯅꯤ꯫ ꯄꯨꯔꯤ ꯗꯨꯅꯤꯌꯥꯁꯤꯗ ꯂꯩꯔꯤꯕ ꯍꯔ ꯑꯦꯛ ꯏꯟꯁꯥꯟ ꯈꯨꯗꯤꯡꯃꯛ ꯏꯃꯥꯟ ꯋꯥꯂꯥ ꯑꯣꯏꯍꯟꯒꯦ ꯍꯥꯏꯔꯒꯁꯨ ꯅꯍꯥꯛꯀꯤ ꯈꯨꯠꯇꯗꯤ ꯂꯩ, ꯅꯍꯥꯛꯇꯤ ꯉꯝꯃꯤ꯫ ꯀꯔꯤ ꯃꯔꯝꯒꯤ ꯏꯃꯥꯟ ꯋꯥꯂꯥ ꯑꯣꯏꯍꯟꯗ꯭ꯔꯤꯕꯅꯣ?" ꯁꯤ ꯍꯖꯔꯠ ꯃꯨꯁꯥꯅ ꯑꯜꯂꯥꯍ ꯇꯥꯂꯥꯗ ꯍꯪꯉꯤꯕꯅꯤ꯫ ꯑꯜꯂꯥꯍꯅ ꯍꯥꯏꯔꯤꯕꯁꯤ, "ꯑꯦ ꯃꯨꯁꯥ, ꯅꯍꯥꯛꯅ ꯈꯪꯗ꯭ꯔꯦ, ꯑꯩꯅ ꯏꯃꯥꯟ ꯋꯥꯂꯥ ꯑꯣꯏꯍꯜꯂꯤꯕꯁꯤ ꯁꯨꯝꯅ ꯈꯛꯀꯤ ꯑꯩꯅ ꯅꯨꯡꯁꯤꯕꯤꯕ ꯃꯤꯁꯛꯇꯨ ꯈꯛꯇꯅꯤ ꯑꯩꯅ ꯈꯟꯒꯠꯂꯒ ꯏꯃꯥꯟ ꯋꯥꯂꯥ ꯑꯣꯏꯍꯜꯂꯤꯕꯁꯤ, ꯑꯗꯨꯒ ꯑꯇꯩ ꯏꯃꯥꯟ ꯋꯥꯂꯥ ꯒꯦꯔ ꯑꯣꯏꯍꯜꯂꯤꯕꯁꯤꯡꯁꯦ ꯑꯩꯅ ꯅꯨꯡꯁꯤꯗꯕꯅꯤ" ꯍꯥꯏꯕꯁꯤ ꯍꯗꯤꯁꯇꯨꯒꯤ ꯃꯐꯝꯅꯦ꯫ ꯑꯗꯣ ꯑꯩꯈꯣꯏꯁꯤ ꯏꯃꯥꯟ ꯋꯥꯂꯥ ꯑꯣꯏꯍꯜꯂꯤꯕꯁꯤ, ꯃꯨꯍꯇꯔꯝ ꯕꯨꯖꯨꯔꯒꯣ ꯗꯣꯁꯇꯣ, ꯁꯤ ꯑꯜꯂꯥꯍꯒꯤ ꯑꯆꯧꯕ ꯑꯦꯍꯁꯥꯟ ꯑꯃꯅꯤ꯫ ꯁꯤꯁꯨ ꯑꯩꯈꯣꯏꯅ ꯈꯪꯕ ꯉꯝꯃꯦꯕ, ꯑꯜꯂꯥꯍꯅ ꯑꯩꯈꯣꯏꯁꯤ ꯅꯨꯡꯁꯤꯕꯤ ꯍꯥꯏꯕꯁꯤ꯫ ꯑꯗꯨꯒ ꯏꯃꯥꯟ ꯋꯥꯂꯥꯁꯤ ꯐꯪꯉꯕ ꯃꯇꯨꯡꯗꯁꯨ ꯑꯜꯂꯥꯍꯅ ꯑꯃꯨꯛꯀ ꯎꯝꯃꯠꯇꯦ ꯃꯨꯍꯝꯃꯗꯤꯌꯥꯁꯤꯗꯅꯦꯕ ꯁꯤꯟꯅꯔꯛꯏꯕꯁꯤ꯫ ꯁꯤꯒꯤ ꯅꯕꯤ, ꯑꯩꯈꯣꯏꯒꯤ ꯅꯕꯤ ꯈ꯭ꯋꯥꯏꯗꯒꯤ ꯕꯦꯍꯇꯔꯤꯟ, ꯏꯃꯥꯃꯨꯜ ꯑꯝꯕꯤꯌꯥ, ꯈ꯭ꯋꯥꯏꯗꯒꯤ ꯐꯕ ꯅꯕꯤ, ꯁꯤ ꯅꯕꯤꯁꯤꯒꯤ ꯎꯝꯃꯠꯁꯤꯒꯤ ꯃꯅꯨꯡꯗꯅꯦꯕ ꯑꯩꯈꯣꯏꯁꯤ ꯆꯜꯍꯜꯂꯤꯕꯁꯤ꯫ ꯁꯤꯒꯤ ꯎꯝꯃꯠꯁꯤꯒꯤ ꯃꯅꯨꯡꯗ ꯆꯟꯅꯉꯥꯏꯒꯤꯗꯃꯛꯇ ꯅꯕꯤ ꯀꯌꯥ? ꯅꯕꯤ 12ꯁꯤꯅ ꯗꯨꯋꯥ ꯇꯧꯋꯦꯕ, "ꯑꯦ ꯑꯜꯂꯥꯍ, ꯑꯗꯨꯒꯨꯝꯂꯕ ꯎꯝꯃꯠꯇꯨꯒꯤ ꯃꯅꯨꯡꯗ ꯆꯜꯍꯟꯕꯤꯌꯣꯅ꯫ ꯑꯗꯣ ꯑꯩꯈꯣꯏꯗꯤ ꯑꯜꯂꯥꯍꯗ ꯍꯥꯏꯗꯕꯤꯗ, ꯅꯤꯗꯕꯤꯗ ꯑꯜꯂꯥꯍꯅ ꯄꯤꯅꯔꯛꯏꯕꯅꯦꯕ꯫ لقد من الله, ꯁꯤꯒꯤ ꯑꯌꯥꯠꯁꯤꯒꯤ ꯃꯐꯝꯗ ꯍꯥꯏꯔꯤꯕꯁꯤ, ꯃꯨꯍꯇꯔꯝ ꯕꯨꯖꯨꯔꯒ ꯗꯣꯁꯇꯣ, ꯑꯜꯂꯥꯍꯅ, ꯑꯜꯂꯥꯍꯒꯤ ꯈꯖꯥꯅꯥꯗ ꯁꯨꯞꯅꯈꯛꯀꯤ ꯅꯤꯌꯥꯃꯠ ꯑꯃ ꯂꯩꯔꯝꯃꯦꯕ꯫ ꯁꯤꯒꯤ ꯅꯤꯌꯥꯃꯠꯁꯤ ꯀꯩꯗꯧꯅꯨꯡꯗ ꯑꯩꯒꯤ ꯈꯖꯥꯅꯥꯗ ꯁꯤ ꯈꯛꯇꯅꯦꯕ ꯂꯩꯔꯤꯕꯁꯤ꯫ ꯁꯤꯗꯒꯤ ꯍꯦꯟꯅ ꯃꯇꯤꯛ ꯃꯒꯨꯟ ꯂꯩꯕ ꯑꯩꯒꯤ ꯈꯖꯥꯅꯥꯗ ꯑꯃ ꯐꯥꯎꯕ ꯂꯩꯇꯦꯕ꯫ ꯁꯤꯒꯤ ꯑꯩꯒꯤ ꯈꯖꯥꯅꯥꯁꯤꯗ ꯈ꯭ꯋꯥꯏꯗꯒꯤ ꯃꯇꯤꯛ ꯃꯒꯨꯟ ꯂꯩꯕ ꯅꯤꯌꯥꯃꯠꯁꯤ ꯁꯤꯒꯤ ꯎꯝꯃꯠꯁꯤꯗ ꯑꯩꯅ ꯁꯤꯟꯅꯔꯒ ꯑꯦꯍꯁꯥꯟ ꯇꯧꯔꯕꯅꯦꯅ ꯑꯜꯂꯥꯍꯅ ꯀꯨꯔꯥꯟ ꯅꯥꯖꯤꯜ ꯇꯧꯔꯛꯏꯕꯅꯦꯕ꯫ ꯁꯤꯒꯤ ꯎꯝꯃꯠꯁꯤꯗ ꯆꯜꯍꯜꯂꯤꯕꯁꯤ, ꯃꯨꯍꯇꯔꯝ ꯕꯨꯖꯨꯔꯒ ꯗꯣꯁꯇꯣ, ꯑꯜꯂꯥꯍꯅ ꯑꯩꯈꯣꯏꯁꯤ ꯅꯨꯡꯁꯤꯕꯤ ꯍꯥꯏꯕꯒꯤ ꯈꯨꯗꯝ ꯑꯃꯅꯦ꯫ ꯑꯗꯨꯒ ꯁꯤꯒꯤ ꯎꯝꯃꯠꯁꯤꯒꯤ ꯐꯖꯤꯂꯠ ꯌꯥꯝꯅ ꯋꯥꯡꯅ ꯂꯩ꯫ ꯖꯣ ꯃꯃꯥꯡꯒꯤ ꯅꯕꯤ ꯑꯃꯁꯨꯡ ꯃꯃꯥꯡꯒꯤ ꯎꯝꯃꯠꯁꯤꯡꯁꯤꯗ ꯄꯤꯗꯕ ꯅꯤꯌꯥꯃꯠ ꯁꯤꯒꯤ ꯎꯝꯃꯠꯁꯤꯗ ꯑꯜꯂꯥꯍꯅ ꯄꯤꯌꯦꯕ꯫ ꯃꯃꯥꯡꯒꯤ ꯅꯕꯤ ꯑꯃꯁꯨꯡ ꯃꯃꯥꯡꯒꯤ ꯎꯝꯃꯠꯁꯤꯡꯁꯤꯒꯤ ꯈꯥꯁꯤꯌꯠꯀꯤ ꯍꯖꯔꯠ ꯃꯨꯁꯥꯒꯤ ꯕꯅꯤ ꯏꯁꯔꯥꯏꯜꯒꯤ ꯀꯥꯡꯕꯨꯁꯤꯡꯁꯤꯗ ꯌꯦꯡꯉꯨꯕ, ꯑꯜꯂꯥꯍ ꯇꯥꯂꯥꯅ ꯅꯤꯌꯥꯃꯠ ꯃꯌꯥꯝ ꯑꯃ ꯇꯧꯏ꯫ ꯖꯟꯅꯠꯇꯒꯤ ꯗꯁꯇꯔꯈꯥꯟ ꯊꯥꯊꯔꯛꯏ, ꯃꯟꯅꯨ ꯁꯜꯋꯥ, ꯖꯟꯅꯠꯀꯤ ꯆꯤꯟꯖꯥꯛ ꯃꯈꯣꯏꯗ ꯄꯤꯅꯕꯤ ꯕꯅꯤ ꯏꯁꯔꯥꯏꯜꯁꯤꯡꯁꯤꯗ꯫ ꯖꯍꯥ ꯍꯖꯔꯠ ꯃꯨꯁꯥ ꯑꯂꯩꯍꯤ ꯁꯂꯥꯇꯨ ꯁꯂꯥꯝꯒꯤ ꯎꯝꯃꯠ ꯕꯅꯤ ꯏꯁꯔꯥꯏꯜ, ꯚꯥꯏ, ꯃꯈꯣꯏꯒꯤ ꯃꯊꯛꯁꯤꯗ ꯅꯣꯡ ꯃꯇꯨꯝꯁꯤꯅ ꯎꯔꯨꯝ ꯇꯥꯍꯟꯈ꯭ꯔꯤꯃꯦꯕ꯫ ꯑꯗꯨꯒ ꯑꯃꯈꯛꯇꯪ ꯃꯈꯣꯏꯅ ꯁꯦꯠꯈꯤꯕ ꯗ꯭ꯔꯦꯁꯁꯤ ꯁꯤꯗ꯭ꯔꯤ ꯐꯥꯎꯕ ꯑꯗꯨꯒꯤ ꯗ꯭ꯔꯦꯁꯇꯨꯒ ꯑꯗꯨꯝ ꯂꯣꯏꯅꯔꯒ ꯂꯥꯛꯑꯦꯕ꯫ ꯀꯩꯗꯧꯅꯨꯡꯗ ꯁꯦꯒꯥꯏꯕꯁꯨ ꯂꯩꯇꯦ, ꯀꯩꯗꯧꯅꯨꯡꯗ ꯑꯗꯨꯒꯨꯝꯕ ꯏꯙꯔ ꯎꯙꯔꯒꯤ ꯑꯣꯏꯈꯤꯕ ꯂꯩꯇꯦ꯫ ꯖꯦꯁꯥ ꯃꯥꯅ ꯆꯥꯎꯈꯠꯂꯛꯄꯗꯨꯒꯤ ꯃꯇꯨꯡ ꯏꯟꯅ ꯃꯥꯒꯤ ꯗ꯭ꯔꯦꯁꯇꯨꯁꯨ ꯑꯗꯨꯝ ꯆꯥꯎꯈꯠꯂꯦꯕ꯫ ꯁꯨꯒꯨꯝꯕ ꯅꯤꯌꯥꯃꯠ ꯍꯖꯔꯠ ꯃꯨꯁꯥ ꯑꯃꯁꯨꯡ ꯕꯅꯤ ꯏꯁꯔꯥꯏꯜꯒꯤ ꯀꯥꯡꯕꯨꯁꯤꯡꯁꯤꯗ ꯄꯤꯈꯤꯑꯕ꯫ ꯑꯗꯨꯕꯨ ꯍꯖꯔꯠ ꯃꯨꯁꯥꯅ ꯑꯜꯂꯥꯍꯗ ꯍꯥꯏꯈꯤꯑꯕ, "ꯑꯦ ꯑꯜꯂꯥꯍ, ꯅꯍꯥꯛꯀꯤ ꯎꯝꯃꯠꯇꯨꯒꯤ ꯅꯕꯤ ꯑꯣꯏꯍꯟꯕꯤꯌꯣꯅ"꯫ ꯑꯗꯣ ꯑꯜꯂꯥꯍꯅ ꯃꯅꯥ ꯇꯧꯈꯤꯕ, ꯌꯥꯈꯤꯗꯦꯕ꯫ ꯁꯤꯒꯤ ꯎꯝꯃꯠꯁꯤꯒꯤ ꯅꯕꯤꯗꯤ ꯑꯩꯒꯤ ꯍꯕꯤꯕ ꯑꯣꯏꯒꯗꯕꯅꯦꯅ꯫ ꯑꯗꯨꯒꯤ ꯃꯇꯨꯡ ꯑꯗꯨꯗ ꯑꯃꯨꯛꯀ ꯍꯖꯔꯠ ꯃꯨꯁꯥꯅ ꯍꯥꯏꯔꯤꯕꯁꯤ, ꯅꯕꯤ ꯑꯣꯏꯕ ꯌꯥꯗ꯭ꯔꯦ, ꯑꯗꯨ ꯑꯣꯏꯇꯥꯔꯒꯗꯤ ꯎꯝꯃꯠꯀꯤ ꯃꯅꯨꯡꯗ ꯆꯜꯍꯟꯕꯤꯌꯨ ꯍꯥꯏꯕ ꯃꯇꯝꯗꯁꯨ ꯑꯜꯂꯥꯍ ꯇꯥꯂꯥꯅ ꯍꯥꯏꯈ꯭ꯔꯤꯕꯁꯦ, "ꯑꯦ ꯃꯨꯁꯥ, ꯃꯍꯥꯛꯀꯤ ꯅꯕꯤꯒꯤ ꯎꯝꯃꯠꯇꯨ ꯑꯗꯨꯒꯤꯗꯨꯁꯨ ꯑꯖꯜꯗ ꯇꯦ ꯇꯧꯔꯒ ꯂꯩꯈ꯭ꯔꯕꯅꯤ, ꯑꯗꯨꯅ ꯑꯗꯨꯒꯤ ꯂꯤꯁꯇꯨꯗ ꯅꯍꯥꯛ ꯌꯥꯎꯗꯦ, ꯑꯗꯨꯅ ꯅꯍꯥꯛꯁꯨ ꯑꯗꯨꯒꯤ ꯎꯝꯃꯠꯇꯨꯒꯤ ꯃꯅꯨꯡꯗ ꯆꯟꯕ ꯌꯥꯔꯣꯏꯅ" ꯑꯜꯂꯥꯍ ꯇꯥꯂꯥꯅ ꯍꯖꯔꯠ ꯃꯨꯁꯥꯗ ꯍꯥꯏꯈ꯭ꯔꯤꯃꯦꯕ ꯍꯗꯤꯁꯀꯤ ꯃꯐꯝ꯫ ꯑꯗꯨ ꯖꯦꯁꯦ ꯍꯖꯔꯠ ꯃꯨꯁꯥ ꯑꯃꯁꯨꯡ ꯕꯅꯤ ꯏꯁꯔꯥꯏꯜꯒꯤ ꯀꯧꯝꯁꯤꯡꯁꯤꯗ ꯃꯈꯣꯏꯗ ꯇꯣꯉꯥꯟ ꯇꯣꯉꯥꯟꯕ ꯅꯤꯌꯥꯃꯠ ꯂꯩꯈꯤꯑꯕ꯫ ꯑꯗꯨꯕꯨ ꯃꯈꯣꯏꯗ ꯁꯤꯒꯤ ꯈꯥꯁꯤꯌꯠꯁꯤꯁꯨ ꯌꯥꯎꯔꯝꯃꯦꯕ꯫ ꯖꯦꯁꯦ ꯑꯕꯤ ꯒꯨꯅꯥ ꯇꯧꯕ, ꯑꯗꯨꯒ ꯅꯣꯡꯉꯥꯜꯂꯒ ꯃꯥꯒꯤ ꯊꯣꯡꯗꯨꯗ ꯏꯊꯣꯛꯑꯒ ꯊꯝꯃꯝꯕ, ꯃꯥꯒꯤ ꯃꯔꯥꯏꯕꯛꯁꯤꯗ ꯏꯔꯒ ꯊꯝꯃꯝꯕ, ꯁꯨꯃꯥꯏꯅ ꯇꯧꯋꯦ꯫ ꯅꯠꯇ꯭ꯔꯒꯅ ꯈꯨꯗꯛ ꯈꯨꯗꯛꯇ ꯑꯖꯥꯕ ꯂꯥꯛꯄꯒꯤ ꯁꯤꯁꯇꯦꯝꯁꯦ ꯃꯈꯣꯏꯗ ꯇꯧꯋꯦ꯫ ꯁꯤ ꯕꯅꯤ ꯏꯁꯔꯥꯏꯜꯒꯤ ꯖꯍꯥ ꯅꯥꯄꯥꯛꯀꯤ ꯐꯠꯇꯕ ꯄꯣꯠꯁꯛ ꯑꯃ, ꯑꯩꯈꯣꯏꯒꯤ ꯑꯃꯥꯡꯕ ꯄꯣꯠꯁꯛ ꯑꯃ ꯇꯣꯠꯈꯤꯕ ꯃꯐꯝꯁꯦ ꯆꯥꯝꯊꯣꯛꯑꯒ ꯁꯦꯡꯗꯦꯕ ꯃꯈꯣꯏꯒꯤꯗꯤ꯫ ꯃꯐꯝꯗꯨ ꯀꯛꯊꯠꯇꯕ ꯌꯥꯗꯦ꯫ ꯁꯤꯒꯤ ꯎꯝꯃꯠꯁꯤꯗ ꯌꯦꯡꯉꯣꯕ, ꯑꯜꯂꯥꯍꯅ ꯀꯌꯥ ꯌꯥꯝꯅ ꯖꯍꯥ ꯃꯈꯣꯏꯒꯤ ꯎꯝꯃꯠꯇ ꯏꯕꯥꯗꯠ ꯇꯧꯅꯉꯥꯏꯗꯃꯛꯇ ꯈꯥꯁ ꯃꯐꯝ ꯂꯩꯇꯕ ꯌꯥꯗꯦ꯫ ꯃꯁꯖꯤꯗ ꯇꯣꯉꯥꯟꯅ ꯈꯥꯁ ꯁꯦꯝꯗꯕ ꯌꯥꯗꯦꯕ꯫ ꯑꯩꯈꯣꯏꯒꯤ ꯏꯕꯥꯗꯠ ꯇꯧꯅꯉꯥꯏꯒꯤꯗꯃꯛꯇ ꯄꯨꯔꯤ ꯖꯃꯤꯟꯁꯦ ꯑꯜꯂꯥꯍꯅ ꯄꯥꯛ ꯁꯥꯐ ꯑꯣꯏꯈ꯭ꯔꯕꯅꯦꯕ꯫ ꯅꯥꯄꯥꯛꯀꯤ ꯂꯩꯇ꯭ꯔꯕ, ꯑꯃꯥꯡꯕ ꯂꯩꯇ꯭ꯔꯕ ꯖꯃꯤꯟꯗꯣ, ꯑꯗꯨꯗ ꯀꯔꯤꯒꯨꯝꯕ ꯄꯣꯠꯁꯛ ꯑꯃ ꯐꯥꯎꯕ ꯊꯥꯗꯕꯤꯗ ꯑꯗꯨꯝ ꯅꯃꯥꯖ ꯁꯣꯟꯕ ꯌꯥꯏꯌꯦ꯫ ꯁꯤ ꯑꯜꯂꯥꯍꯅ ꯍꯨꯖꯨꯔꯒꯤ ꯁꯗꯀꯥꯏ ꯇꯨꯐꯦꯜꯗꯒꯤ ꯑꯩꯈꯣꯏꯗ ꯁꯤꯟꯅꯔꯛꯄꯅꯦꯕ꯫ ꯃꯈꯣꯏꯗ ꯑꯃꯜ ꯏꯕꯥꯗꯠ ꯇꯧꯅꯉꯥꯏꯒꯤ, ꯅꯃꯥꯖ ꯁꯣꯟꯅꯉꯥꯏꯒꯤꯗꯃꯛꯇ ꯁꯨꯝꯅꯈꯛꯀꯤ ꯅꯃꯥꯖꯇ ꯖꯤꯀ꯭ꯔꯨꯜꯂꯥꯍ ꯈꯛꯇꯅꯦꯕ ꯇꯧꯔꯤꯕ ꯌꯥꯔꯤꯕꯁꯤ꯫ ꯃꯈꯣꯏꯒꯤ ꯀꯨꯔꯥꯟ, ꯃꯈꯣꯏꯒꯤ ꯇꯧꯔꯥꯠ ꯅꯥꯖꯤꯜ ꯇꯧꯔꯛꯈꯤꯕꯗꯣ ꯅꯃꯥꯖꯇ ꯁꯣꯟꯕꯒꯤ ꯏꯖꯥꯖꯠ ꯐꯪꯗꯦ꯫ ꯑꯩꯈꯣꯏꯒꯤꯗꯤ ꯅꯃꯥꯖ ꯃꯅꯨꯡꯗ ꯀꯨꯔꯥꯟ ꯇꯤꯂꯥꯋꯠ ꯇꯧꯕꯒꯤ ꯏꯖꯥꯖꯠꯅꯦꯕ꯫ ꯁꯤꯒꯨꯝꯕ ꯅꯤꯌꯥꯃꯠ ꯃꯌꯥꯝ ꯑꯃ ꯂꯩꯌꯦ꯫ ꯑꯁꯨꯝ ꯇꯧꯗꯅ ꯃꯣꯍꯇꯔꯝ ꯕꯨꯖꯨꯔꯒ ꯗꯣꯁꯇꯣ, ꯖꯍꯥ ꯕꯅꯤ ꯏꯁꯔꯥꯏꯜꯗ ꯈꯨꯗꯛꯇ ꯑꯖꯥꯕ ꯐꯪꯕꯒꯤ ꯁꯤꯁꯇꯦꯝ ꯑꯃ ꯂꯩꯈ꯭ꯔꯤꯕꯁꯦ, ꯁꯤꯒꯤ ꯎꯝꯃꯠꯁꯤꯗꯅꯅꯦ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯤꯒꯤ ꯎꯝꯃꯠꯁꯤꯒꯤꯗꯃꯛꯇ ꯄꯥꯏ ꯍꯥꯏꯗꯣꯛꯑꯒ ꯊꯝꯂꯝꯂꯕꯅꯦ꯫ ꯑꯦ ꯑꯜꯂꯥꯍ, ꯑꯩꯒꯤ ꯎꯝꯃꯠꯅꯦꯅ, ꯑꯩꯒꯤ ꯎꯝꯃꯠꯅꯤ, ꯔꯍꯝ ꯀꯔꯝ ꯇꯧꯕꯤꯌꯨ꯫ ꯑꯗꯨꯅ ꯑꯜꯂꯥꯍꯒꯤ ꯔꯁꯨꯜꯒꯤ ꯃꯅꯥꯛꯇ ꯍꯖꯔꯠ ꯖꯤꯕ꯭ꯔꯩꯜ ꯂꯥꯛꯑꯦ, ꯑꯗꯨꯒ ꯑꯃꯨꯛꯀ ꯃꯂꯤꯀꯨꯜ ꯃꯧꯠꯁꯤ ꯂꯥꯛꯑꯦ꯫ ꯍꯖꯔꯠ ꯖꯤꯕ꯭ꯔꯩꯜꯁꯦ ꯑꯍꯥꯟꯕ ꯊꯥꯖꯤꯜꯂꯛꯑꯦ ꯑꯜꯂꯥꯍꯒꯤ ꯔꯁꯨꯜꯒꯤ ꯃꯅꯥꯛꯁꯤꯗ꯫ ꯀꯔꯤꯅ ꯍꯥꯏꯍꯜꯂꯅꯤ? "ꯌꯥ ꯔꯁꯨꯂꯜꯂꯥꯍ, ꯃꯂꯤꯀꯨꯜ ꯃꯧꯠ ꯊꯣꯡꯗ ꯂꯩ꯫ ꯏꯖꯥꯖꯠ ꯂꯧꯔꯤ ꯅꯍꯥꯛꯀꯤ ꯃꯅꯥꯛꯇ ꯂꯥꯛꯅꯉꯥꯏꯅꯦꯅ꯫ ꯚꯥꯏ, ꯀꯌꯥꯃꯠ ꯍꯧꯔꯛꯄꯗꯩꯅ ꯀꯌꯥꯃꯠ ꯂꯣꯏꯗ꯭ꯔꯤ ꯐꯥꯎꯕꯁꯤꯗ ꯃꯅꯨꯡꯗ ꯏꯖꯥꯖꯠ ꯂꯧꯔꯒ ꯆꯪꯉꯛꯄ ꯍꯁꯇꯤ, ꯀꯔꯝꯕ ꯍꯁꯇꯤ? ꯑꯩꯈꯣꯏꯒꯤ ꯔꯁꯨꯜ ꯃꯂꯤꯀꯨꯜ ꯃꯧꯠ ꯂꯥꯛꯄ ꯃꯇꯝꯗ ꯉꯁꯤ ꯐꯥꯎꯕꯗ ꯀꯅꯥ ꯑꯃꯠꯇꯒꯤ ꯏꯖꯥꯖꯠ ꯂꯧꯗ꯭ꯔꯤꯕ, ꯑꯜꯂꯥꯍꯒꯤ ꯔꯁꯨꯜꯒꯤ ꯃꯅꯥꯛꯇꯗꯤ ꯏꯖꯥꯖꯠ ꯂꯧꯔꯔꯤꯃꯦ꯫" ꯆꯪꯉꯛꯑꯦ꯫ ꯑꯗꯨꯒ ꯍꯥꯏꯔꯤꯕꯁꯤ, "ꯅꯍꯥꯛ ꯂꯩꯒꯦ ꯍꯥꯏꯔꯦ, ꯑꯜꯍꯝꯗꯨꯂꯤꯜꯂꯥꯍ, ꯀꯩꯁꯨ ꯑꯀꯥꯏꯕ ꯂꯩꯇꯦ, ꯑꯜꯂꯥꯍꯅ ꯏꯖꯥꯖꯠ ꯄꯤꯔꯤ꯫ ꯅꯍꯥꯛ ꯑꯜꯂꯥꯍꯒ ꯎꯅꯕ ꯄꯥꯝꯃꯦ ꯍꯥꯏꯔꯦ, ꯑꯗꯨꯁꯨ꯫" ꯁꯤꯒꯨꯝꯕ ꯀꯅꯥ ꯑꯃ ꯐꯥꯎꯕꯗ ꯉꯁꯤ ꯐꯥꯎꯕꯗ ꯇꯧꯗ꯭ꯔꯤ, ꯃꯣꯍꯇꯔꯝ ꯕꯨꯖꯨꯔꯒ ꯗꯣꯁꯇꯣ꯫ ꯑꯜꯂꯥꯍꯒꯤ ꯔꯁꯨꯜ ꯍꯥꯏꯔꯤꯕꯁꯤ, ꯖꯕ ꯇꯛ ꯀꯤ ꯑꯩꯒꯤ ꯎꯝꯃꯠꯁꯤꯒꯤ ꯃꯇꯥꯡꯗ ꯑꯐꯕ ꯋꯥ ꯑꯩꯒꯤ ꯅꯥꯀꯣꯡꯁꯤꯅ ꯇꯥꯗ꯭ꯔꯤ ꯐꯥꯎꯕ ꯑꯩ ꯗꯨꯅꯤꯌꯥꯗꯒꯤ ꯆꯠꯂꯣꯏ꯫ ꯍꯖꯔꯠ ꯖꯤꯕ꯭ꯔꯥꯏꯜ ꯊꯥꯔꯤꯃꯦꯕ ꯑꯜꯂꯥꯍꯒꯤ ꯃꯔꯛꯇ, "ꯆꯠꯂꯣ, ꯍꯪꯉꯛꯎꯆꯣ"ꯅ꯫ ꯑꯗꯨꯒꯤ ꯃꯇꯨꯡ ꯑꯗꯨꯗ ꯂꯥꯛꯏꯃꯦꯕ, "ꯑꯦ ꯑꯜꯂꯥꯍꯒꯤ ꯔꯁꯨꯜ, ꯑꯜꯂꯥꯍꯅ ꯍꯥꯏꯔꯤꯕꯁꯤ, ꯅꯍꯥꯛꯀꯤ ꯎꯝꯃꯠꯁꯤꯡꯁꯦ ꯇꯣꯉꯥꯟꯅ ꯏꯇꯨꯞ ꯇꯨꯞꯅ ꯊꯝꯃꯣꯏ, ꯃꯈꯣꯏꯗ ꯈꯨꯗꯛꯀꯤ ꯑꯣꯏꯕ ꯑꯖꯥꯕ ꯀꯩꯗꯧꯅꯨꯡꯗ ꯂꯥꯛꯍꯜꯂꯣꯏ" ꯍꯥꯏꯕꯁꯤ ꯐꯖꯅ ꯍꯥꯏꯔꯕ ꯃꯇꯨꯡꯗꯨꯗ, ꯍꯗꯤꯁꯇꯨꯒꯤ ꯃꯐꯝꯗ ꯍꯥꯏꯔꯕ ꯃꯇꯨꯡꯗꯨꯗꯅꯦꯕ ꯑꯜꯂꯥꯍꯒꯤ ꯔꯁꯨꯜꯁꯤ ꯗꯨꯅꯤꯌꯥꯗꯒꯤ ꯔꯨꯈꯁꯠ ꯑꯣꯏꯕꯗ ꯔꯥꯖꯤ ꯑꯣꯏꯈ꯭ꯔꯤꯁꯤ꯫ ꯅꯨꯡꯁꯤꯕꯁꯤꯕꯨ ꯑꯜꯂꯥꯍꯅꯁꯨ ꯅꯨꯡꯁꯤ ꯑꯩꯈꯣꯏꯁꯤꯕꯨꯕ, ꯑꯗꯨꯒ ꯑꯩꯈꯣꯏꯒꯤ ꯅꯕꯤꯅꯁꯨ ꯑꯩꯈꯣꯏꯁꯤ ꯅꯨꯡꯁꯤꯌꯦꯕ꯫ ꯑꯗꯨ ꯑꯣꯏ ꯇꯥꯔꯒꯗꯤ ꯀꯔꯤ ꯃꯔꯝꯒꯤꯅꯣꯕ ꯑꯩꯈꯣꯏꯅ ꯑꯩꯈꯣꯏꯒꯤ ꯄꯨꯟꯁꯤꯁꯤꯗ ꯂꯥꯛꯏꯕ ꯐꯁꯥꯗꯥꯠ ꯃꯌꯥꯝ ꯁꯤ ꯀꯔꯤ ꯃꯔꯝꯒꯤꯅꯣ? ꯃꯐꯝ ꯈꯨꯗꯤꯡꯃꯛꯇ꯫ ꯑꯗꯨꯒ ꯑꯜꯂꯥꯍꯒꯤ ꯅꯕꯤꯒꯤ ꯖꯃꯥꯅꯥ, ꯈꯩꯔꯨꯜ ꯀꯨꯔꯨꯟꯒꯤ ꯖꯃꯥꯅꯥ, ꯁꯤꯒꯤ ꯖꯃꯥꯅꯥꯁꯤꯗ ꯍꯦꯟꯕ ꯖꯃꯥꯅꯥ ꯑꯃ ꯐꯥꯎꯕ ꯂꯥꯛꯑꯔꯣꯏꯕ꯫ ꯖꯍꯥ ꯈꯩꯔꯨꯜ ꯀꯨꯔꯨꯟꯒꯤ ꯖꯃꯥꯅꯥꯁꯤꯗ ꯃꯨꯁꯜꯃꯥꯟ ꯑꯣꯏꯅ ꯁꯤꯈꯤꯕ ꯖꯟꯅꯇꯤꯅꯦꯕ, ꯈꯨꯗꯥꯒꯤ ꯀꯁꯝ꯫ ꯆꯥꯍꯦ ꯅꯃꯥꯖ ꯑꯃ ꯐꯥꯎꯕ ꯁꯣꯜꯂꯣꯏꯒꯦꯔꯥ꯫ ꯈꯩꯔꯨꯜ ꯀꯨꯔꯨꯟꯒꯤ ꯖꯃꯥꯅꯥ, ꯀꯔꯝꯕ ꯖꯃꯥꯅꯥ? ꯚꯥꯏ, ꯅꯕꯤꯒꯤ ꯖꯃꯥꯅꯥꯗꯣ꯫ ꯁꯍꯥꯕꯥꯒꯤ ꯖꯃꯥꯅꯥ, ꯈꯩꯔꯨꯜ ꯀꯨꯔꯨꯟꯒꯤ ꯖꯃꯥꯅꯥꯁꯤ꯫ ꯁꯍꯥꯕꯥꯒꯤ ꯃꯇꯥꯡꯗ, "ꯋꯥ ꯀꯨꯜꯂꯨꯟ ꯋꯥꯗꯜꯂꯥꯍꯨꯜ ꯍꯨꯁꯅꯥ", ꯃꯈꯣꯏ ꯂꯣꯏꯅꯃꯛ ꯖꯟꯅꯇꯤ꯫ ꯁꯍꯥꯕꯤ ꯑꯃ ꯌꯥꯎꯋꯦꯕ, ꯃꯄꯨꯟꯁꯤꯗ ꯅꯃꯥꯖ ꯑꯃ ꯐꯥꯎꯕ ꯑꯗꯥ ꯇꯧꯗꯕ ꯁꯍꯥꯕꯤ ꯑꯃ꯫ ꯍꯧꯖꯤꯛ ꯏꯃꯥꯟ ꯄꯨꯔꯛꯑꯦ꯫ ꯑꯗꯨꯒ ꯎꯍꯗꯀꯤ ꯂꯥꯟ ꯁꯣꯛꯅꯕ ꯇꯥꯔꯦ꯫ ꯏꯃꯥꯟ ꯄꯨꯔꯛꯄꯒ ꯂꯥꯟ ꯁꯣꯛꯅꯈ꯭ꯔꯦ, ꯁꯍꯤꯗ ꯑꯣꯏꯈ꯭ꯔꯦ, ꯅꯃꯥꯖ ꯑꯃ ꯐꯥꯎꯕ ꯁꯣꯜꯂꯝꯗꯦ꯫ ꯑꯗꯨꯒꯤ ꯁꯍꯥꯕꯤ ꯑꯗꯣ ꯈꯨꯗꯥꯒꯤ ꯀꯁꯝ ꯖꯟꯅꯇꯤꯅꯦ ꯍꯥꯏꯔꯤꯕꯅꯦ꯫ ꯀꯔꯤ ꯃꯔꯝꯒꯤ? ꯈꯩꯔꯨꯜ ꯀꯨꯔꯨꯟꯒꯤ ꯖꯃꯥꯅꯥ, ꯑꯜꯂꯥꯍꯒꯤ ꯔꯁꯨꯜꯒꯤ ꯖꯃꯥꯅꯥ ꯑꯗꯨꯒ ꯚꯥꯏ ꯅꯛꯅꯕ ꯖꯃꯥꯅꯥ ꯑꯣꯏꯕꯒꯤ, ꯑꯄꯨꯟꯕ ꯖꯃꯥꯅꯥ ꯑꯣꯏꯕꯒꯤ꯫ ꯈꯩꯔꯨꯜ ꯀꯨꯔꯨꯟꯒꯤ ꯖꯃꯥꯅꯥ, ꯑꯗꯨꯒꯤ ꯖꯃꯥꯅꯥꯁꯤꯒꯤ ꯃꯊꯪ ꯃꯊꯪꯁꯤꯡꯁꯤꯅꯦꯕ ꯁꯨꯝ ꯁꯨꯝ ꯚꯥꯏ ꯁꯣꯛꯆꯜꯂꯛꯏꯕꯁꯤ꯫ ꯑꯗꯨꯅ ꯑꯩꯈꯣꯏꯒꯤ ꯁꯤꯒꯤ ꯖꯃꯥꯅꯥꯁꯤꯗꯁꯨ ꯃꯃꯥꯡꯒꯤ ꯖꯃꯥꯅꯥ ꯍꯧꯈ꯭ꯔꯤꯕ ꯏꯟꯁꯥꯟ ꯃꯤꯑꯣꯏꯕꯁꯤꯡꯁꯤꯒꯤ ꯏꯃꯥꯟꯒ ꯑꯩꯈꯣꯏꯒꯤ ꯏꯃꯥꯟꯒ ꯖꯃꯤꯟ ꯑꯁꯃꯥꯟ ꯈꯦꯠꯅꯩ꯫ ꯑꯗꯨꯅ ꯑꯩꯈꯣꯏꯒꯤ ꯄꯨꯟꯁꯤꯁꯤꯗ ꯂꯥꯛꯏꯕ ꯃꯨꯁꯤꯕꯠ, ꯑꯋꯥꯕ, ꯅꯨꯡꯉꯥꯏꯇꯕ, ꯐꯁꯥꯗꯥꯠ ꯃꯌꯥꯝꯁꯤꯡꯁꯨ ꯑꯩꯈꯣꯏꯗꯅ ꯍꯦꯟꯒꯅꯦꯕ꯫ ꯀꯔꯤ ꯃꯔꯝꯒꯤ? ꯑꯩꯈꯣꯏꯅ ꯀꯨꯔꯥꯟ ꯑꯃꯁꯨꯡ ꯍꯗꯤꯁꯀ ꯂꯥꯞꯅꯕꯁꯤ ꯍꯦꯜꯂꯛꯄꯅꯤꯅ꯫ ꯑꯗꯨꯅꯦꯕ ꯀꯨꯔꯥꯟꯒꯤ ꯃꯅꯨꯡꯗ ꯑꯜꯂꯥꯍꯅ ꯀꯔꯤꯅ ꯍꯥꯏ? "ظهر الفساد في البر والبحر بما كسبت أيدي الناس"꯫ ꯚꯥꯏ, ꯈꯨꯁꯀꯤ ꯑꯃꯁꯨꯡ ꯇꯔꯤꯁꯤꯗ, ꯁꯃꯟꯗꯔ ꯑꯃꯁꯨꯡ ꯀꯪꯐꯥꯟꯗ ꯂꯥꯛꯏꯕ ꯑꯋꯥꯕ ꯅꯨꯡꯉꯥꯏꯇꯕ ꯃꯌꯥꯝꯁꯤꯡꯁꯦ, ꯕꯤꯃꯥ ꯀꯁꯕꯠ ꯑꯩꯗꯤ ꯅꯥꯁ, ꯏꯟꯁꯥꯟ ꯃꯤꯑꯣꯏꯕꯒꯤ ꯃꯁꯥꯒꯤ ꯒꯨꯅꯥꯍꯁꯤꯡꯁꯤꯒꯤ, ꯃꯁꯥꯒꯤ ꯑꯃꯥꯜꯁꯤꯡꯁꯤꯒꯤ ꯁꯕꯕꯇꯒꯤ ꯂꯥꯛꯄ ꯉꯥꯛꯇꯅꯦ꯫ ꯃꯣꯍꯇꯔꯝ ꯕꯨꯖꯨꯔꯒ ꯗꯣꯁꯇꯣ, ꯑꯗꯨꯒ ꯑꯃꯨꯛꯀ ꯀꯨꯔꯥꯟꯒꯤ ꯃꯅꯨꯡꯗ ꯑꯜꯂꯥꯍꯅ ꯍꯥꯏꯔꯤꯕꯁꯤ, "ꯋꯃꯥ ꯑꯁꯥꯕꯀꯨꯝ ꯃꯤꯟ ꯃꯨꯁꯤꯕꯇꯤꯟ ꯐꯕꯤꯃꯥ ꯀꯁꯕꯠ ꯑꯩꯗꯤꯀꯨꯝ ꯋꯌꯥꯐꯨ ꯑꯟ ꯀꯁꯤꯔ"꯫ ꯏꯟꯁꯥꯟ ꯃꯤꯑꯣꯏꯕꯒꯤ ꯒꯨꯅꯥꯍꯒꯤ ꯕꯗꯣꯂꯠꯇꯒꯤ ꯖꯣ ꯏꯟꯁꯥꯟ ꯃꯤꯑꯣꯏꯕꯁꯤꯡꯁꯤꯗ, ꯖꯃꯤꯟꯁꯤꯡꯁꯤꯗ ꯑꯃꯁꯨꯡ ꯑꯩꯈꯣꯏꯒꯤ ꯃꯊꯛꯇ ꯍꯂꯥꯠꯁꯤ ꯂꯥꯛꯄꯅꯦꯕ꯫ ꯑꯩꯈꯣꯏꯒꯤ ꯃꯊꯛꯇ ꯑꯋꯥꯕ ꯅꯨꯡꯉꯥꯏꯇꯕ ꯄꯣꯠꯁꯛꯁꯤꯡꯁꯤ ꯂꯥꯛꯏꯕꯁꯤ ꯀꯔꯤ ꯃꯔꯝꯒꯤ? ꯑꯩꯒꯤ ꯒꯨꯅꯥꯍꯁꯤꯡꯁꯤꯒꯤ ꯁꯕꯕꯇꯒꯤꯅꯦꯕ, ꯃꯣꯍꯇꯔꯝ ꯕꯨꯖꯨꯔꯒ ꯗꯣꯁꯇꯣ꯫ ꯁꯤꯗꯤ ꯃꯐꯝ ꯈꯨꯗꯤꯡꯃꯛꯇ ꯂꯩꯔꯗꯕꯅꯦꯕ꯫ ꯖꯍꯥ ꯒꯨꯅꯥꯍ ꯇꯧꯔꯤꯕ ꯃꯐꯝꯁꯦ, ꯁꯤꯒꯤꯁꯤꯗꯅ ꯍꯦꯟꯅ ꯊꯃꯣꯏꯒꯤ, ꯗꯤꯜꯒꯤ ꯁꯨꯀꯨꯟ, ꯊꯃꯣꯏꯒꯤ ꯏꯠꯃꯤꯅꯥꯟ, ꯁꯥꯟꯇꯤ ꯐꯪꯗꯕꯁꯤꯁꯨ ꯑꯗꯨꯒꯤ ꯃꯐꯝꯗꯨꯗꯅ ꯍꯦꯟꯒꯅꯦꯕ꯫ ꯀꯔꯤ ꯃꯔꯝꯒꯤꯅꯣ ꯍꯥꯏꯕ ꯃꯇꯝꯗ, ꯚꯥꯏ, ꯖꯣ ꯄꯨꯟꯁꯤꯒꯤ ꯅꯨꯡꯉꯥꯏꯕ ꯍꯥꯏꯕꯁꯤ ꯑꯜꯂꯥꯍꯅ ꯀꯔꯝꯕ ꯄꯣꯠꯁꯛꯇꯅꯣꯕ ꯊꯝꯂꯤꯕꯁꯤ? ꯄꯨꯟꯁꯤꯒꯤ ꯅꯨꯡꯉꯥꯏꯕꯁꯤ ꯑꯜꯂꯥꯍꯅ ꯀꯔꯝꯕ ꯄꯣꯠꯁꯛꯇꯅꯣꯕ ꯊꯝꯂꯤꯕꯁꯤ? ꯃꯁꯥꯒꯤ ꯖꯤꯀꯔꯗꯅꯦꯅ ꯍꯥꯏꯔꯤꯕꯅꯦꯕ꯫ ꯑꯗꯣ ꯑꯩꯈꯣꯏꯅ ꯊꯤꯔꯤꯁꯤꯅ ꯀꯔꯝꯕ ꯃꯐꯝꯗꯅꯣꯕ? ꯏꯁꯩꯗ, ꯅꯣꯡꯃꯥꯏꯗ, ꯑꯃꯗ, ꯑꯃꯗ, ꯑꯗꯨꯒꯨꯝꯂꯕ ꯒꯨꯅꯥꯍꯁꯤꯡꯁꯤꯒꯤ ꯄꯣꯠꯁꯛꯁꯤꯡꯁꯤꯗ ꯑꯩꯈꯣꯏꯅ ꯊꯤꯔꯤꯁꯤꯅ, ꯑꯗꯨꯗꯤ ꯀꯔꯝꯍꯥꯏꯅꯅꯣꯕ ꯑꯩꯒꯤ ꯊꯃꯣꯏꯁꯤꯗ ꯁꯥꯟꯇꯤ ꯐꯪꯒꯗꯧꯔꯤꯕꯁꯤ? ꯖꯨ ꯊꯛꯄꯗꯅꯤ, ꯒꯨꯂꯤ ꯆꯥꯕꯗꯅꯤ, ꯐꯣꯔ ꯀꯥꯞꯄꯗꯅꯦꯅ ꯊꯤꯔꯤꯕ ꯅꯨꯡꯉꯥꯏꯕꯁꯤ꯫ ꯑꯗꯨ ꯑꯣꯏꯇꯥꯔꯒꯗꯤ ꯀꯔꯝꯍꯥꯏꯅꯅꯣꯕ ꯐꯪꯒꯗꯧꯔꯤꯁꯤ, ꯃꯣꯍꯇꯔꯝ ꯕꯨꯖꯨꯔꯒ ꯗꯣꯁꯇꯣ? ꯑꯁꯨꯛ ꯌꯥꯝꯅ ꯀ꯭ꯔꯣꯔ ꯄꯤꯕ ꯑꯗꯨꯒꯨꯝꯂꯕ ꯃꯥꯔꯁꯤꯗꯤꯁ, BMW ꯁꯦꯝꯃꯛꯏꯕ ꯀꯝꯄꯅꯤꯗꯨꯅ ꯀꯔꯤꯅꯣꯕ ꯍꯥꯏꯔꯤꯕꯁꯤ? ꯚꯥꯏ, ꯁꯤꯒꯤ ꯒꯥꯔꯤꯁꯦ ꯑꯁꯨꯛ ꯌꯥꯝꯅ ꯇꯥꯡꯕ ꯒꯥꯔꯤꯅꯤ, ꯀ꯭ꯔꯣꯔ ꯀꯌꯥꯒꯤ ꯒꯥꯔꯤꯅꯤ꯫ ꯁꯤꯒꯤ ꯒꯥꯔꯤꯁꯦ ꯆꯦꯟꯒꯗꯧꯔꯤꯁꯦ ꯄꯦꯇ꯭ꯔꯣꯜꯅꯅꯦꯅ ꯍꯥꯏꯌꯦꯕ꯫ ꯄꯦꯇ꯭ꯔꯣꯜ ꯍꯩꯔꯕ ꯃꯇꯨꯡꯗ ꯑꯗꯨꯒꯤ ꯒꯥꯔꯤꯗꯨꯅꯦꯕ ꯆꯦꯟꯒꯗꯧꯔꯤꯕꯁꯤ꯫ ꯄꯦꯇ꯭ꯔꯣꯜ ꯍꯩꯗꯕꯤꯗ ꯏꯁꯤꯡ ꯍꯩꯌꯣꯕ, ꯑꯗꯨꯒꯤ ꯒꯥꯔꯤꯗꯨ ꯆꯦꯟꯒꯗ꯭ꯔꯥꯕ? ꯑꯩꯒꯤ ꯃꯣꯕꯥꯏꯜ, ꯄꯥꯏꯔꯤꯕ ꯃꯣꯕꯥꯏꯜꯁꯦ ꯆꯥꯔꯖ ꯇꯧꯔꯤꯁꯤ, ꯃꯣꯕꯥꯏꯜꯗꯨ ꯆꯥꯔꯖ ꯇꯧꯈ꯭ꯔꯒ ꯐꯨꯜ ꯑꯣꯏꯒꯗꯕꯅꯤ, ꯑꯗꯨꯒꯤ ꯃꯇꯨꯡ ꯑꯗꯨꯗ ꯃꯣꯕꯥꯏꯜ ꯁꯤꯖꯤꯟꯅꯕ ꯌꯥꯒꯅꯤ ꯍꯥꯏꯔꯤꯕꯅꯦ꯫ ꯑꯩꯈꯣꯏꯅ ꯆꯥꯔꯖ ꯇꯧꯗꯕꯤꯗ ꯃꯣꯕꯥꯏꯜꯗꯨꯗ ꯄꯦꯇ꯭ꯔꯣꯜ ꯍꯩꯖꯤꯜꯂꯣꯕ, ꯃꯣꯕꯥꯏꯜꯗꯨ ꯆꯠꯀꯗ꯭ꯔꯥꯕ? ꯀꯩꯗꯧꯅꯨꯡꯗ ꯆꯠꯄ ꯉꯝꯗꯦ, ꯃꯣꯍꯇꯔꯝ ꯕꯨꯖꯨꯔꯒ ꯗꯣꯁꯇꯣ꯫ ꯁꯤꯗꯤ ꯑꯦꯛ ꯔꯨꯜꯅꯤ꯫ ꯁꯦꯝꯃꯛꯏꯕ ꯄꯣꯠꯁꯛꯁꯤꯡꯗꯨꯅ ꯍꯥꯏꯈ꯭ꯔꯕꯅꯦꯕ, ꯈꯪꯍꯟꯈ꯭ꯔꯕꯅꯦꯕ꯫ ꯁꯤꯒꯤ ꯒꯥꯔꯤꯁꯤꯗ ꯄꯦꯇ꯭ꯔꯣꯜ ꯍꯩꯔꯕ ꯃꯇꯨꯡꯗ ꯒꯥꯔꯤꯁꯤ ꯆꯦꯟꯒꯅꯤ, ꯑꯗꯨꯒ ꯀꯔꯤꯒꯨꯝꯕ ꯄꯦꯇ꯭ꯔꯣꯜ ꯍꯩꯗ꯭ꯔꯕ, ꯒꯥꯔꯤꯁꯤ ꯈꯔꯥꯞ ꯑꯣꯏꯒꯅꯤ, ꯄꯣꯈꯥꯏꯔꯛꯀꯅꯤ, ꯅꯠꯇ꯭ꯔꯒꯅ ꯆꯥꯛꯊꯦꯔꯛꯀꯅꯤ, ꯒꯥꯔꯤꯁꯦ ꯊꯞ ꯑꯣꯏꯈ꯭ꯔꯅꯤ ꯍꯥꯏꯕꯁꯦ ꯁꯦꯝꯃꯤꯕ ꯃꯤꯁꯛꯇꯨꯅꯅꯦꯕ ꯍꯥꯏꯔꯤꯕꯁꯦ꯫ ꯑꯜꯂꯥꯍ ꯃꯄꯨ ꯃꯍꯥꯛꯅ ꯏꯟꯁꯥꯟ ꯃꯤꯑꯣꯏꯕꯁꯤ ꯁꯦꯝꯃꯤꯃꯦꯕ꯫ ꯑꯗꯨ ꯏꯟꯁꯥꯟ ꯃꯤꯑꯣꯏꯕꯒꯤ ꯁꯥꯟꯇꯤ ꯑꯃꯁꯨꯡ ꯏꯠꯃꯤꯅꯥꯟ, ꯁꯨꯀꯨꯟ ꯑꯣꯏꯐꯝꯁꯤ ꯀꯗꯥꯏꯗꯅꯣ ꯍꯥꯏꯕꯁꯤ ꯑꯜꯂꯥꯍꯅꯅꯦꯕ ꯍꯥꯏꯔꯤꯕꯁꯤ꯫ "ألا بذكر الله تطمئن القلوب"꯫ ꯑꯜꯂꯥꯍ ꯇꯥꯂꯥꯒꯤ ꯑꯗꯨꯒꯨꯝꯂꯕ ꯖꯤꯀ꯭ꯔꯗꯅꯤ, ꯑꯜꯂꯥꯍꯒꯤ ꯍꯥꯏꯕ ꯏꯟꯕꯗꯅꯤ, ꯅꯕꯤꯒꯤ ꯇꯔꯤꯀꯥꯗ ꯃꯄꯨꯡ ꯐꯥꯅ ꯆꯠꯄꯗ ꯅꯈꯣꯏꯒꯤ ꯁꯥꯟꯇꯤ ꯑꯃꯁꯨꯡ ꯁꯨꯀꯨꯟ ꯐꯪꯒꯅꯦꯅ ꯍꯥꯏꯔꯦ꯫ ꯑꯗꯨ ꯑꯣꯏ ꯇꯥꯔꯒꯗꯤ ꯑꯩꯈꯣꯏꯅ ꯏꯁꯩꯗ ꯊꯤꯔꯦ, ꯅꯠꯇ꯭ꯔꯒ ꯑꯩꯈꯣꯏꯅ ꯖꯨ ꯊꯛꯄꯗ ꯊꯤꯔꯦ, ꯒꯨꯅꯥꯒꯤ ꯊꯕꯛꯁꯤꯡꯁꯤꯗ ꯊꯤꯔꯦ꯫ ꯑꯗꯨ ꯑꯣꯏ ꯇꯥꯔꯒꯗꯤ ꯏꯟꯁꯥꯟ ꯃꯤꯑꯣꯏꯕꯁꯤ ꯄꯣꯈꯥꯏꯗ꯭ꯔꯒꯗꯤ, ꯁꯤꯗ꯭ꯔꯒꯗꯤ ꯀꯔꯝꯕ ꯄꯣꯠꯁꯛꯅꯣꯕ ꯑꯣꯏꯒꯗꯧꯔꯤꯕꯁꯦ? ꯑꯗꯨꯅꯅꯤ ꯖꯍꯥ ꯒꯨꯅꯥ ꯇꯧꯔꯤꯕ ꯃꯤꯁꯛꯁꯤꯡꯗꯨꯒꯤ ꯃꯐꯝꯗ ꯚꯥꯏ ꯁꯨꯁꯥꯏꯠ ꯇꯧꯕꯁꯨ ꯍꯦꯜꯂꯛꯏꯕꯁꯤ, ꯃꯁꯥꯅ ꯁꯤꯅꯤꯡꯕꯒꯤ ꯄꯣꯠꯁꯛ ꯑꯣꯏꯔꯛꯏꯕꯁꯦ ꯑꯗꯨꯒꯤꯅꯦꯕ꯫ ꯀꯔꯤ ꯃꯔꯝꯒꯤ? ꯚꯥꯏ, ꯁꯥꯟꯇꯤ ꯑꯣꯏꯅꯉꯥꯏꯒꯤ ꯄꯣꯠꯁꯛꯁꯤꯡꯗꯣ ꯅꯈꯣꯏꯅ ꯂꯧꯖꯟꯗ꯭ꯔꯕꯅꯤꯅ, ꯁꯥꯟꯇꯤ ꯑꯗꯨꯒꯨꯝꯂꯕ ꯑꯜꯂꯥꯍꯅ ꯍꯥꯏꯗꯕꯤ, ꯑꯜꯂꯥꯍꯒꯤ ꯌꯥꯗꯕ ꯊꯕꯛꯁꯤꯡꯗꯨ ꯅꯈꯣꯏꯅ ꯇꯧꯕꯅꯤꯅ, ꯚꯥꯏ, ꯃꯥꯒꯤ ꯃꯁꯤꯟꯗꯣ ꯊꯕꯛ ꯇꯧꯔꯛꯇ꯭ꯔꯤꯕꯅꯦ, ꯃꯥꯒꯤ ꯃꯁꯤꯟꯗꯣ ꯄꯣꯈꯥꯏꯔꯛꯏꯕꯅꯦꯕ꯫ ꯑꯗꯨꯅꯅꯦꯕ ꯁꯨꯁꯥꯏꯠ ꯇꯧꯅꯔꯛꯏꯕꯁꯤ, ꯃꯨꯍꯇꯔꯝ ꯖꯨꯒꯣ ꯗꯣꯁꯇꯣ꯫ ꯑꯗꯨꯅ ꯑꯩꯈꯣꯏꯒꯤ ꯁꯥꯟꯇꯤꯁꯤ ꯀꯗꯥꯏꯗꯅꯣ? ꯑꯜꯂꯥꯍꯒꯤ ꯍꯥꯏꯕ ꯏꯟꯕꯗꯅꯦ꯫ ꯑꯗꯣ ꯑꯜꯂꯥꯍꯅ ꯈꯪꯍꯜꯂꯤꯃꯦꯕ, ꯏꯟꯁꯥꯟ, ꯑꯦ ꯏꯟꯁꯥꯅꯣ, ꯅꯈꯣꯏ ꯍꯜꯂꯒ ꯂꯥꯛꯑꯣ, ꯀꯗꯥꯏꯗꯅꯣ ꯅꯈꯣꯏꯅ ꯆꯠꯂꯤꯕꯁꯤ? "يا أيها الإنسان ما غرك بربك الكريم"꯫ ꯔꯕ꯭ꯕꯦ ꯀꯔꯤꯝꯒꯤ ꯃꯥꯏꯀꯩꯗ ꯆꯪꯁꯜꯂꯛꯑꯣ ꯍꯥꯏꯕꯁꯦ ꯑꯜꯂꯥꯍꯅ ꯕꯥꯔ ꯕꯥꯔ ꯍꯥꯏꯔꯤꯕꯅꯦꯕ, ꯃꯨꯍꯇꯔꯝ ꯖꯨꯒꯣ ꯗꯣꯁꯇꯣ꯫ ꯏꯟꯁꯥꯟ ꯃꯤꯑꯣꯏꯕꯁꯤ ꯌꯦꯡꯉꯨꯕ, ꯑꯜꯂꯥꯍꯁꯤ ꯀꯌꯥꯝꯅ ꯔꯕ꯭ꯕꯦ ꯀꯔꯤꯝ ꯑꯣꯏꯕꯒꯦ ꯍꯥꯏꯕ ꯃꯇꯝꯗ, ꯃꯆꯥꯁꯤꯅ ꯃꯃꯥꯁꯤꯕꯨ ꯊꯥꯗꯣꯛꯑꯝꯃꯒ, ꯃꯥꯒꯤ ꯃꯌꯨꯝꯁꯤ ꯊꯥꯗꯣꯛꯑꯝꯃꯒ ꯆꯠꯈꯤꯕ꯫ ꯃꯃꯥꯁꯤꯒ ꯃꯄꯥꯁꯤꯒ ꯃꯆꯥꯁꯤꯒ ꯈꯠꯅꯔꯒꯅꯦꯕ ꯆꯠꯂꯤꯕꯁꯤ, ꯐꯨꯒꯥꯏꯅꯔꯒꯅꯦꯕ꯫ ꯃꯃꯥꯁꯤꯅ ꯅꯨꯡꯁꯤꯗ꯭ꯔꯃꯦꯕ ꯃꯆꯥꯁꯤ꯫ ꯐꯔꯦ, ꯅꯨꯡꯁꯤꯗ꯭ꯔꯗꯤ ꯑꯩ ꯆꯠꯂꯦ ꯊꯣꯛꯑꯦꯅꯅꯦ꯫ ꯅꯣꯡꯃ ꯅꯤꯅꯤ ꯁꯨꯕꯒ ꯃꯃꯥꯒꯤ ꯉꯁꯥꯏꯒꯤ ꯃꯝꯇꯥ ꯅꯨꯡꯁꯤꯕꯗꯨ ꯃꯆꯥꯗ ꯁꯤ ꯊꯣꯛꯂꯛꯑꯦꯕ꯫ ꯑꯗꯨꯒꯅꯦ ꯍꯥꯏꯔꯤꯕꯁꯤ, "ꯑꯩ ꯏꯆꯥ, ꯅꯪ ꯀꯗꯥꯏꯗꯅꯣ ꯆꯠꯈ꯭ꯔꯤꯕꯁꯤ? ꯑꯃꯨꯛ ꯍꯜꯂꯒ ꯂꯥꯛꯑꯣ꯫ ꯁꯤ ꯑꯃꯨꯛ ꯍꯜꯂꯒ ꯂꯥꯛꯑꯣ꯫ ꯅꯍꯥꯛ ꯎꯗꯕꯁꯦ ꯑꯩ ꯂꯩꯐꯝ ꯈꯪꯗꯦ꯫ ꯅꯍꯥꯛ ꯉꯥꯎꯖꯔꯒꯁꯨ, ꯅꯍꯥꯛꯅ ꯑꯩꯒꯤ ꯍꯥꯏꯕ ꯏꯟꯗ꯭ꯔꯒꯁꯨ ꯑꯩꯒꯤ ꯃꯤꯠꯁꯤꯒꯤ ꯃꯥꯡꯗꯗꯤ ꯂꯩꯕꯤꯌꯨ, ꯅꯍꯥꯛ ꯑꯩꯒꯤ ꯄꯨꯟꯁꯤꯗꯒꯤ ꯊꯣꯛꯑꯒ ꯆꯠꯈꯤꯒꯅꯨ" ꯍꯥꯏꯕꯁꯤ ꯃꯃꯥꯒꯤ ꯊꯃꯣꯏ ꯃꯅꯨꯡꯁꯤꯗ ꯈꯜꯂꯛꯏꯃꯦꯕ꯫ ꯃꯆꯥꯁꯤꯅ ꯅꯨꯃꯤꯠ ꯅꯤꯅꯤ ꯍꯨꯝꯅꯤꯒꯤ ꯃꯇꯨꯡꯗ ꯆꯪꯁꯜꯂꯛꯄ ꯃꯇꯝꯗ ꯍꯔꯥꯎ ꯍꯔꯥꯎ ꯂꯧꯁꯤꯜꯂꯤꯃꯦꯕ, "ꯐꯔꯦ, ꯆꯪꯉꯛꯑꯕ ꯅꯠꯇ꯭ꯔꯥ?" ꯁꯤ ꯃꯆꯥꯁꯤꯅ ꯀꯌꯥ ꯌꯥꯝꯅ ꯅꯨꯡꯁꯤꯔꯝꯒꯅꯤ꯫ ꯃꯃꯥꯁꯤꯅ ꯃꯆꯥꯁꯤ ꯅꯨꯡꯁꯤꯔꯤꯁꯤ ꯀꯔꯤ ꯃꯔꯝꯒꯤꯅꯣꯕ, ꯃꯣꯍꯇꯔꯝ ꯕꯨꯖꯨꯔꯒ ꯗꯣꯁꯇꯣ? ꯅꯨꯡꯁꯤꯔꯤꯁꯤ ꯑꯇꯩ ꯀꯔꯤꯝꯇꯒꯤ ꯅꯠꯇꯦꯕ, ꯃꯃꯥꯁꯤꯅ ꯃꯆꯥꯁꯤ ꯄꯣꯛꯄꯒꯤꯅꯦꯕ꯫ ꯃꯕꯨꯛ ꯃꯅꯨꯡꯗ ꯊꯥ 9 ꯊꯝꯃꯦ, ꯑꯗꯨꯒꯤ ꯃꯇꯨꯡ ꯑꯗꯨꯗ ꯃꯃꯥꯒꯤ ꯃꯕꯨꯛ ꯃꯅꯨꯡꯗꯒꯤ ꯊꯣꯛꯂꯛꯄꯒꯤꯅꯦꯕ ꯃꯃꯥꯁꯤꯅ ꯑꯁꯨꯛ ꯌꯥꯝꯅ ꯅꯨꯡꯁꯤꯔꯤꯕꯁꯤ꯫ ꯁꯤ ꯌꯦꯡꯉꯣ꯫ ꯑꯗꯨ ꯑꯣꯏꯇꯥꯔꯒꯗꯤ ꯏꯟꯁꯥꯟ ꯃꯤꯑꯣꯏꯕꯁꯤ ꯀꯅꯥꯅꯅꯣ ꯁꯦꯝꯃꯤꯕꯁꯤ? ꯁꯨꯝꯅꯈꯛꯀꯤ ꯑꯩꯈꯣꯏꯁꯤꯗꯤ ꯏꯃꯥꯅ, ꯏꯃꯥꯒꯤ ꯃꯕꯨꯛ ꯃꯅꯨꯡꯗꯒꯤ ꯊꯣꯛꯂꯛꯑꯒꯅꯦꯕ꯫ ꯑꯜꯂꯥꯍꯅꯗꯤ, ꯃꯣꯍꯇꯔꯝ ꯕꯨꯖꯨꯔꯒ ꯗꯣꯁꯇꯣ, ꯏꯟꯁꯥꯟ ꯃꯤꯑꯣꯏꯕꯁꯤ ꯃꯁꯥꯒꯤ ꯃꯈꯨꯠꯅ ꯁꯦꯝꯕꯅꯦꯕ꯫ ꯑꯗꯨꯒ ꯏꯟꯁꯥꯟ ꯃꯤꯑꯣꯏꯕꯁꯤꯒꯤ ꯖꯤꯇꯅꯥ ꯗꯔꯀꯥꯔ ꯑꯣꯏꯕ ꯄꯣꯠꯁꯛ ꯈꯨꯗꯤꯡꯃꯛ ꯑꯁꯦ ꯑꯜꯂꯥꯍꯅ ꯃꯨꯍꯩꯌꯥ ꯇꯧꯔꯤꯃꯦꯕ꯫ ꯏꯟꯁꯥꯟ ꯃꯤꯑꯣꯏꯕꯁꯤꯗ ꯄꯨꯟꯁꯤꯁꯤ ꯂꯦꯜꯂꯛꯄ ꯃꯇꯝꯗ ꯆꯪꯒꯗꯕ ꯄꯣꯠꯁꯛ ꯈꯨꯗꯤꯡꯃꯛ ꯑꯁꯦ ꯑꯜꯂꯥꯍꯅ ꯏꯟꯇꯤꯖꯥꯝ ꯇꯧꯔꯒ ꯏꯟꯁꯥꯟ ꯃꯤꯑꯣꯏꯕꯁꯤꯕꯨ ꯆꯥꯎꯈꯠꯍꯜꯂꯛꯏꯃꯦꯕ꯫ ꯑꯗꯨ ꯑꯣꯏꯇꯥꯔꯒꯗꯤ ꯑꯜꯂꯥꯍꯅ ꯏꯟꯁꯥꯟ ꯃꯤꯑꯣꯏꯕꯁꯤ ꯀꯌꯥ ꯌꯥꯝꯅ ꯅꯨꯡꯁꯤꯔꯝꯂꯒꯅꯤ꯫ ꯁꯤꯒꯤꯁꯤ ꯅꯨꯡꯁꯤꯕꯒꯤ ꯃꯔꯝꯗꯒꯤ ꯑꯜꯂꯥꯍꯅ ꯏꯟꯁꯥꯟ ꯃꯤꯑꯣꯏꯕꯁꯤꯡꯁꯤꯗ ꯍꯜꯂꯥ ꯊꯥꯔꯛꯄꯅꯦꯕ꯫ "ꯑꯦ ꯏꯟꯁꯥꯅꯣ, ꯅꯈꯣꯏꯅ ꯆꯠꯂꯤꯗꯨ ꯂꯥꯜꯂꯦ꯫ ꯅꯈꯣꯏ ꯈꯪꯉꯣ, ꯑꯩꯕꯨ ꯅꯪꯅ ꯀꯥꯎꯈ꯭ꯔꯦ, ꯑꯩꯕꯨ ꯅꯪꯅ ꯀꯥꯎꯈ꯭ꯔꯦ, ꯅꯤꯡꯁꯤꯡꯉꯣ꯫" ꯑꯗꯨꯒꯤꯅꯦꯕ, ꯖꯤꯁ ꯏꯟꯁꯥꯟꯗ ꯍꯥꯂꯥꯠ ꯑꯃ ꯂꯥꯛꯄ ꯃꯇꯝꯗꯅꯦ, ꯃꯥꯒꯤ ꯇꯔꯇꯤꯕ ꯑꯃꯁꯨꯡ ꯃꯥꯒꯤ ꯑꯥꯏꯗꯤꯌꯥ ꯂꯣꯏꯅꯃꯛ ꯐꯦꯜ ꯑꯣꯏꯌꯦ꯫ ꯑꯗꯨꯒ ꯀꯔꯥꯒꯤ ꯃꯅꯥꯛꯇ ꯂꯥꯛꯏ? ꯑꯜꯂꯥꯍꯒꯤ ꯃꯅꯥꯛꯇ ꯂꯥꯁꯇ, ꯑꯔꯣꯏꯕꯗ ꯑꯜꯂꯥꯍꯗꯅꯦꯕ ꯆꯪꯁꯤꯜꯂꯛꯀꯗꯧꯔꯤꯕꯁꯤ꯫ ꯏꯃꯥꯝ ꯁꯥꯍꯕꯀꯤ ꯃꯅꯥꯛꯇꯅꯦꯕ ꯂꯥꯛꯀꯗꯧꯔꯤꯕꯁꯤ, ꯃꯧꯂꯥꯅꯥ ꯁꯥꯍꯕꯀꯤ ꯃꯅꯥꯛꯇꯅꯦꯕ ꯂꯥꯛꯀꯗꯧꯔꯤꯕꯁꯤ꯫ ꯑꯩꯒꯤ ꯄꯔꯦꯁꯥꯅꯤ ꯑꯣꯏꯔꯦꯅ ꯎꯄꯥꯏ ꯂꯩꯇ꯭ꯔꯕ ꯃꯇꯝꯗ, ꯎꯄꯥꯏ ꯂꯩꯔꯤ ꯐꯥꯎꯗꯤ, ꯎꯄꯥꯏ ꯂꯩꯔꯤ ꯐꯥꯎꯗꯤ, ꯃꯣꯍꯇꯔꯝ ꯕꯨꯖꯨꯔꯒ ꯗꯣꯁꯇꯣ, ꯗꯔꯀꯥꯔ ꯑꯣꯏꯗꯦ꯫ ꯄꯩꯁꯥ ꯄꯤꯈ꯭ꯔ ꯂꯣꯏꯔꯦ, ꯄꯩꯁꯥꯅ ꯇꯧꯔꯒ ꯂꯣꯏꯔꯦ꯫ ꯚꯥꯏ, ꯄꯩꯁꯥꯅ ꯂꯣꯏꯅꯃꯛ ꯑꯣꯏꯕ ꯌꯥꯕ ꯑꯣꯏꯇꯥꯔꯕ, ꯄꯩꯁꯥꯅ ꯂꯣꯏꯅ ꯑꯣꯏꯕ ꯌꯥꯕ ꯑꯣꯏꯇꯥꯔꯕ, ꯑꯗꯨ ꯑꯣꯏꯇꯥꯔꯒꯗꯤ ꯑꯆꯧ ꯑꯆꯧꯕ ꯕꯨꯖꯨꯔꯒ ꯀꯌꯥꯒꯤ, ꯑꯆꯧ ꯑꯆꯧꯕ ꯄꯩꯁꯥ ꯄꯥꯏꯕ ꯃꯌꯥꯝ ꯑꯃ ꯃꯄꯥꯅ ꯑꯣꯏꯔꯤꯕ ꯀꯟꯗꯤꯁꯟꯗꯣ, ꯑꯗꯨꯒꯤ ꯀꯟꯗꯤꯁꯟꯗꯣ ꯃꯆꯥꯗ ꯐꯪꯕ ꯉꯝꯗꯦ꯫ ꯀꯔꯤ ꯃꯔꯝꯒꯤꯅꯣ? ꯄꯩꯁꯥꯅ ꯂꯣꯏꯅꯃꯛ ꯌꯥꯗꯦ ꯍꯥꯏꯕꯁꯤ ꯈꯪꯍꯜꯂꯤꯃꯦꯕ, ꯎꯕ ꯐꯪꯉꯤꯃꯦꯕ꯫ ꯑꯩꯈꯣꯏꯒꯤ ꯃꯅꯤꯄꯨꯔꯒꯤ ꯑꯗꯨꯒꯨꯝꯂꯕ ꯅꯤꯡꯊꯧꯅꯦꯅ ꯍꯥꯏꯔꯤꯕ ꯕꯤꯔꯦꯟ ꯑꯁꯤ, ꯃꯥꯒꯤ ꯃꯆꯥꯁꯤ ꯕꯤꯔꯦꯟꯗ ꯑꯣꯏꯔꯤꯕ ꯁꯤꯁꯇꯦꯝꯁꯤ ꯑꯣꯏꯕ ꯉꯝꯗꯦ꯫ ꯗꯨꯅꯤꯌꯥꯒꯤ ꯃꯤꯁꯥꯜꯅꯦ ꯑꯩꯅ ꯄꯤꯔꯤꯁꯤ꯫ ꯚꯥꯏ ꯖꯣ ꯑꯃꯤꯇꯥꯚ ꯕꯆꯟꯅ ꯑꯣꯏꯔꯤꯕ ꯄꯣꯠꯁꯛꯁꯤꯡꯗꯣ ꯃꯥꯒꯤ ꯃꯆꯥꯅꯨꯄꯥꯗꯨꯅ ꯃꯍꯨꯠ ꯁꯤꯟꯕ ꯉꯝꯗ꯭ꯔꯤꯑꯕ꯫ ꯚꯥꯏ, ꯄꯩꯁꯥꯒꯤ ꯀꯃꯤꯔꯣꯕ ꯃꯈꯣꯏꯗ? ꯄꯩꯁꯥꯒꯤ ꯀꯣꯏ ꯀꯃꯤ ꯅꯠꯇꯦꯕ꯫ ꯄꯩꯁꯥꯅ ꯂꯣꯏꯅꯃꯛ ꯉꯝꯕ ꯅꯠꯇꯦꯕ꯫ ꯂꯥꯁꯇ ꯎꯄꯥꯏ ꯂꯩꯔꯛꯇ꯭ꯔꯕ ꯃꯇꯨꯡꯗꯨꯗ ꯃꯧꯂꯥꯅꯥꯒꯤ ꯃꯅꯥꯛꯇ ꯆꯪꯉꯛꯄꯅꯦꯕ, ꯏꯃꯥꯝ ꯁꯥꯍꯕꯀꯤ ꯃꯅꯥꯛꯇ ꯆꯪꯉꯛꯄꯅꯦꯕ꯫ ꯎꯄꯥꯏ ꯂꯩꯇ꯭ꯔꯦ꯫ ꯑꯗꯨꯁꯨ ꯑꯜꯂꯥꯍꯅꯗꯤ ꯍꯥꯏꯔꯤꯑꯕ, "ꯐꯔꯦ, ꯅꯪ ꯆꯪꯉꯛꯑꯕ ꯅꯠꯇ꯭ꯔꯥ? ꯑꯩꯅ ꯂꯧꯁꯜꯂꯤ, ꯆꯪꯉꯣ, ꯑꯩꯒꯤ ꯗꯔꯗ ꯆꯪꯉꯣ, ꯑꯗꯨꯏꯗꯨꯒ ꯇꯣꯕꯥ ꯇꯤꯂꯥ ꯇꯧꯔꯣ, ꯑꯗꯨꯒ ꯑꯩꯒꯤ ꯑꯍꯀꯥꯝ ꯑꯃꯁꯨꯡ ꯑꯩꯒꯤ ꯅꯕꯤꯒꯤ ꯇꯔꯤꯀꯥꯗ ꯄꯨꯟꯁꯤ ꯂꯦꯜꯂꯣ, ꯑꯗꯨꯒꯤ ꯅꯪꯒꯤ ꯑꯋꯥꯕ ꯅꯨꯡꯉꯥꯏꯇꯕꯗꯣ ꯍꯔꯥꯎꯕꯗꯣ ꯑꯣꯟꯊꯣꯛꯀꯦ" ꯍꯥꯏꯔꯤꯕꯅꯤ꯫ ꯅꯪꯒꯤ ꯑꯋꯥꯕ ꯅꯨꯡꯉꯥꯏꯇꯕꯗꯣ ꯍꯔꯥꯎꯕꯗ ꯑꯣꯟꯊꯣꯛꯀꯦ ꯍꯥꯏꯔꯤꯕꯅꯦꯕ, ꯃꯨꯍꯇꯔꯝ ꯕꯨꯖꯨꯔꯒ ꯗꯣꯁꯇꯣ꯫ ꯁꯤꯁꯨ ꯑꯩꯈꯣꯏ ꯇꯧꯗꯦꯕ꯫ ꯖꯕ ꯏꯟꯁꯥꯟ ꯃꯤꯑꯣꯏꯕꯁꯤꯅꯅꯦ, ꯒꯨꯅꯥꯁꯤ ꯁꯨꯝ ꯇꯧꯖꯜꯂꯛꯄ, ꯁꯤ ꯁꯨꯝ ꯍꯦꯟꯖꯜꯂꯛꯄ, ꯑꯜꯂꯥꯍꯅ ꯗꯤꯜ ꯄꯤꯌꯦꯕ, ꯁꯨꯠ ꯄꯤꯌꯦꯕ꯫ ꯑꯜꯂꯥꯍꯅ ꯌꯦꯡꯉꯦꯕ, ꯑꯩꯒꯤ ꯕꯟꯗꯥꯁꯤ ꯆꯪꯁꯜꯂꯛꯄ꯭ꯔꯥ ꯑꯃꯁꯨꯡ ꯆꯪꯁꯜꯂꯛꯇꯕ꯭ꯔꯥꯅ꯫ ꯃꯨꯍꯇꯔꯝ ꯗꯣꯁꯇꯣ, ꯖꯃꯤꯟꯁꯤꯅ ꯍꯥꯏꯌꯦꯕ, "ꯑꯦ ꯕꯟꯗꯥ, ꯑꯩꯒꯤ ꯃꯊꯛ, ꯑꯦ ꯕꯥꯔꯤ ꯇꯥꯂꯥ, ꯑꯩꯒꯤ ꯃꯊꯛꯇꯅꯤ ꯃꯥꯅ ꯒꯨꯅꯥꯍ ꯇꯧꯔꯒ, ꯅꯍꯥꯛꯀꯤ ꯅꯥꯐꯔꯃꯥꯅꯤ ꯇꯧꯔꯒ ꯆꯠꯂꯤꯕꯁꯦ, ꯑꯩꯉꯣꯟꯗ ꯍꯨꯀꯨꯝ ꯄꯤꯌꯨ, ꯃꯍꯥꯛꯁꯦ ꯂꯣꯏꯁꯤꯜꯂꯒꯦ"꯫ ꯖꯃꯤꯟꯁꯤꯅ, ꯅꯨꯡꯁꯤꯠꯁꯤꯅ ꯍꯥꯏꯌꯦꯕ, "ꯑꯩꯒꯤ ꯅꯨꯡꯁꯤꯠ ꯐꯨꯔꯤꯕꯅꯤ ꯃꯥꯒꯤ ꯁꯤꯒꯨꯝꯕ ꯒꯨꯅꯥꯍꯒꯥꯔ ꯅꯍꯥꯛꯀꯤ ꯅꯥꯐꯔꯃꯥꯟꯁꯤꯗ ꯑꯃꯈꯛꯇꯪ ꯑꯩꯉꯣꯟꯗ ꯏꯖꯥꯖꯠ ꯄꯤꯌꯨ, ꯍꯨꯝꯗꯣꯛꯑꯒ ꯍꯂꯥꯛ ꯇꯧꯒꯦ"꯫ ꯁꯃꯟꯗꯔꯒꯤ ꯏꯁꯤꯡꯁꯤꯅꯁꯨ ꯍꯥꯏꯔꯤꯃꯦꯕ, "ꯑꯦ ꯕꯥꯔꯤ ꯇꯥꯂꯥ, ꯒꯔꯛ ꯇꯧꯈꯤꯒꯦ, ꯑꯃꯈꯛꯇꯪ ꯏꯖꯥꯖꯠ ꯄꯤꯌꯨ" ꯍꯥꯏꯔꯤꯃꯦ꯫ ꯑꯜꯂꯥꯍꯅ ꯍꯥꯏꯔꯤꯕ, "ꯑꯦ ꯖꯃꯤꯟ, ꯅꯪꯒꯤ ꯕꯟꯗꯥꯔꯥ? ꯅꯪꯒꯤ ꯕꯟꯗꯥ ꯑꯣꯏꯇꯥꯔꯒꯗꯤ ꯇꯧꯔꯣ꯫ ꯑꯩꯒꯤ ꯕꯟꯗꯥꯅꯤ, ꯁꯨꯡꯁꯣꯏ ꯁꯣꯏꯗꯅꯃꯛꯀꯤ ꯆꯠꯈ꯭ꯔꯤꯕ ꯕꯟꯗꯥꯁꯦ ꯑꯃꯈꯛꯇꯪ ꯑꯣꯏꯔꯒꯁꯨ ꯑꯩꯒꯤ ꯗꯔꯗ, ꯑꯩꯒꯤ ꯀꯔꯤꯕ ꯑꯃꯁꯨꯡ ꯑꯩꯒꯤ ꯑꯗꯨꯒꯨꯝꯂꯕ ꯏꯅꯥꯛꯇ ꯆꯪꯉꯛꯀꯅꯤ, ꯑꯗꯨꯒꯤ ꯆꯪꯉꯛꯄꯗꯨ ꯉꯥꯏꯈꯤꯒꯅꯤ꯫ ꯅꯪꯒꯤ ꯕꯟꯗꯥ ꯑꯣꯏꯇꯥꯔꯒꯗꯤ ꯅꯪꯅ ꯇꯧꯅꯤꯡꯕ ꯇꯧꯔꯣ, ꯑꯩꯒꯤ ꯕꯟꯗꯥꯅꯤꯅ ꯖꯕ ꯇꯛꯀꯤ ꯃꯍꯥꯛꯁꯤ ꯆꯪꯉꯛꯇ꯭ꯔꯤ ꯐꯥꯎꯕ ꯑꯩ ꯉꯥꯏꯔꯒ ꯂꯩꯒꯅꯦꯅ ꯑꯜꯂꯥꯍꯅ ꯉꯥꯏ꯫ ꯑꯗꯨꯅ, "ꯀꯨꯜꯂꯨ ꯕꯅꯤ ꯑꯥꯗꯃ ꯈꯠꯇꯥꯎꯟ, ꯋ ꯈꯩꯔꯨꯜ ꯈꯠꯇꯥꯏꯅ ꯇꯋꯥꯕꯨꯟ"꯫ ꯑꯜꯂꯥꯍ ꯇꯥꯂꯥꯅ ꯈ꯭ꯋꯥꯏꯗꯒꯤ ꯅꯨꯡꯁꯤ, ꯍꯔ ꯑꯦꯛ ꯏꯟꯁꯥꯟ ꯈꯨꯗꯤꯡꯃꯛ ꯒꯨꯅꯥꯍꯒꯥꯔꯅꯤ ꯍꯥꯏꯔꯤꯕꯅꯤ꯫ ꯒꯨꯅꯥꯍ ꯇꯧꯗꯕ ꯏꯟꯁꯥꯟ ꯀꯅꯥꯅꯣ? ꯀꯅꯥꯝꯇ ꯂꯩꯔꯣꯏ꯫ ꯂꯩꯔꯝꯒꯗꯧꯔꯤꯁꯤ, ꯃꯍꯥꯛꯁꯦ ꯅꯕꯤꯅꯤ, ꯒꯨꯅꯥꯍ ꯇꯧꯗꯦꯅ ꯍꯥꯏꯔꯤꯕ ꯃꯤꯁꯛꯁꯤꯡꯗꯨ, ꯀ꯭ꯂꯦꯝ ꯇꯧꯔꯤꯕ ꯃꯤꯗꯨ, ꯑꯩ ꯒꯨꯅꯥꯍ ꯏꯄꯨꯟꯁꯤꯗ ꯇꯧꯗꯦꯅ ꯍꯥꯏꯔꯤꯕ ꯃꯤꯁꯛꯇꯨ, ꯃꯍꯥꯛꯁꯦ ꯅꯕꯤꯅꯤ ꯅꯠꯇ꯭ꯔꯒꯅ ꯐꯔꯤꯁꯇꯥꯅꯤ꯫ ꯑꯍꯨꯝꯁꯨꯕꯗꯤ ꯅꯠꯇꯦ꯫ ꯒꯨꯅꯥ ꯇꯧꯗ꯭ꯔꯤꯕ ꯃꯤꯁꯛꯁꯤ ꯐꯔꯤꯁꯇꯥ ꯅꯠꯇ꯭ꯔꯒꯅ ꯅꯕꯤ, ꯑꯅꯤꯁꯤ ꯈꯛꯇꯅꯤ꯫ ꯍꯔ ꯑꯦꯛ ꯏꯟꯁꯥꯟ ꯈꯨꯗꯤꯡꯃꯛ, ꯀꯨꯜꯂꯨ ꯕꯅꯤ ꯑꯥꯗꯃ ꯈꯠꯇꯥꯎꯟ, ꯍꯔ ꯑꯦꯛ ꯏꯟꯁꯥꯟ ꯖꯣ ꯍꯖꯔꯠ ꯑꯥꯗꯝꯒꯤ ꯃꯆꯥ ꯂꯣꯏꯅꯃꯛ ꯈꯇꯥꯒꯥꯔ, ꯒꯨꯅꯥꯍꯒꯥꯔꯅꯤ꯫ ꯋꯥ ꯈꯩꯔꯨꯜ ꯈꯠꯇꯥꯏꯅ ꯇꯧꯋꯥꯕꯨꯟ, ꯖꯣ ꯑꯜꯂꯥꯍꯅ ꯈ꯭ꯋꯥꯏꯗꯒꯤ ꯅꯨꯡꯁꯤꯕꯤꯕ, ꯁꯤꯒꯤ ꯃꯔꯛꯁꯤꯡꯁꯤꯗ, ꯒꯨꯅꯥꯍꯒꯥꯔ ꯃꯔꯛꯁꯤꯡꯁꯤꯗ ꯑꯜꯂꯥꯍꯅ ꯈ꯭ꯋꯥꯏꯗꯒꯤ ꯅꯨꯡꯁꯤꯕꯤꯕ ꯃꯤꯁꯛꯁꯤ ꯀꯅꯥꯅꯦꯕ? ꯒꯨꯅꯥꯍ ꯇꯧꯔꯒ ꯇꯣꯕꯥ ꯇꯧꯔꯤꯕ ꯃꯤꯁꯛ, ꯒꯨꯅꯥꯍ ꯇꯧꯔꯒ ꯇꯣꯕꯥ ꯇꯧꯔꯤꯕ ꯃꯤꯁꯛꯁꯤꯡꯗꯨꯅꯦꯕ꯫ ꯀꯨꯜ ꯌꯥ ꯏꯕꯥꯗꯤꯌꯜꯂꯗꯤꯅ ꯑꯁꯔꯐꯨ ꯑꯂꯥ ꯑꯟꯐꯨꯁꯤꯍꯤꯝ ꯂꯥ ꯇꯛꯅꯇꯨ ꯃꯤꯔ ꯔꯍꯃꯇꯤꯜꯂꯥꯍ꯫ ꯍꯥꯏ ꯍꯥꯏ, ꯁꯤꯒꯤ ꯑꯌꯥꯠꯁꯤ, ꯚꯥꯏ, ꯑꯩ ꯀꯔꯤ ꯑꯣꯏꯗꯅꯅꯣ ꯁꯤꯒꯤ ꯑꯌꯥꯠꯁꯤꯒꯤ ꯑꯥꯔꯊ ꯍꯪꯒꯗꯧꯔꯤꯕꯁꯤ? ꯖꯣ ꯃꯄꯨꯟꯁꯤꯗꯅꯦ ꯒꯨꯅꯥꯍ ꯇꯧꯗ꯭ꯔꯤ, ꯒꯨꯅꯥꯍꯁꯤꯗ ꯇꯧꯔꯒ ꯂꯥꯛꯏꯕ, ꯃꯄꯨꯟꯁꯤꯗ ꯁꯋꯥꯕꯀꯤ ꯊꯕꯛ, ꯑꯜꯂꯥꯍꯒꯤ ꯑꯍꯀꯥꯝꯒꯤ ꯊꯕꯛꯁꯦ ꯇꯧꯔꯛꯇ꯭ꯔꯤꯕ ꯃꯤꯁꯛꯇꯨꯗꯅꯦꯕ ꯀꯨꯜ ꯌꯥ ꯏꯕꯥꯗꯤ ꯍꯥꯏꯔꯤꯕꯁꯤ꯫ ꯀꯨꯜ ꯌꯥ ꯏꯕꯥꯗꯤ, ꯑꯦ ꯑꯗꯨꯒꯨꯝꯂꯕ ꯕꯟꯗꯥ, ꯑꯩꯒꯤ ꯕꯟꯗꯥ ꯍꯥꯏꯔꯤꯕꯅꯦ꯫ ꯚꯥꯏ, ꯁꯤ ꯀꯨꯜ ꯌꯥ ꯏꯕꯥꯗꯤꯅ ꯍꯥꯏꯔꯛꯄ ꯃꯇꯝꯁꯤꯗꯅꯦ ꯎꯂꯃꯥꯏ ꯀꯤꯔꯥꯝꯁꯤꯡꯁꯤꯅ ꯑꯍꯥꯟꯕꯗꯗꯤ ꯁꯨꯃꯥꯏꯅ ꯃꯥꯜꯂꯦ ꯈꯜꯂꯦ꯫ ꯀꯔꯤꯅ ꯃꯨꯐꯁꯤꯔꯤꯟꯁꯤꯡꯁꯤꯅ, ꯚꯥꯏ, ꯁꯤꯗꯤ ꯀꯨꯜ ꯌꯥ ꯏꯕꯥꯗꯤꯅ ꯑꯁꯨꯛ ꯌꯥꯝꯅ ꯅꯨꯡꯁꯤꯅ ꯍꯥꯏꯔꯤꯕꯁꯤꯗꯤ ꯖꯣ ꯈ꯭ꯋꯥꯏꯗꯒꯤ ꯑꯃꯜ ꯏꯕꯥꯗꯠ ꯇꯧꯔꯤꯕ, ꯈ꯭ꯋꯥꯏꯗꯒꯤ ꯅꯃꯥꯖꯨ ꯁꯣꯜꯂꯤꯕ, ꯈ꯭ꯋꯥꯏꯗꯒꯤ ꯍꯖ ꯎꯝꯔꯥ ꯇꯧꯔꯤꯕ ꯃꯤꯁꯛ, ꯈ꯭ꯋꯥꯏꯗꯒꯤ ꯑꯜꯂꯥꯍꯒꯤ ꯑꯍꯀꯥꯝ ꯑꯃꯁꯨꯡ ꯅꯕꯤꯒꯤ ꯇꯔꯤꯀꯥꯗ ꯆꯠꯂꯤꯕ ꯃꯤꯁꯛꯇꯨꯗ ꯍꯥꯏꯔꯛꯀꯗꯧꯔꯤꯕ꯭ꯔꯥ ꯍꯥꯏꯅ ꯈꯜꯂꯤ꯫ ꯑꯗꯨꯒ ꯀꯣꯟꯅ ꯀꯔꯤꯅ ꯍꯥꯏꯔꯀꯥꯟꯗ, "ꯀꯨꯜ ꯌꯥ ꯏꯕꯥꯗꯤꯌꯜꯂꯗꯤꯅ ꯑꯁꯔꯐꯨ ꯑꯂꯥ ꯑꯟꯐꯨꯁꯤꯍꯤꯝ ꯂꯥ ꯇꯛꯅꯇꯨ ꯃꯤꯔ ꯔꯍꯃꯇꯤꯜꯂꯥꯍ", ꯑꯗꯨꯒꯨꯝꯂꯕ ꯃꯤꯁꯛꯁꯤꯡ ꯖꯣ ꯃꯥꯒꯤ ꯃꯄꯨꯟꯁꯤꯗ ꯒꯨꯅꯥꯁꯤꯗ ꯑꯗꯨꯝ ꯇꯧꯔꯒ ꯂꯩꯔꯕ, ꯑꯜꯂꯥꯍꯒꯤ ꯔꯍꯃꯠꯇꯒꯤ ꯅꯥ ꯎꯃꯤꯠ ꯂꯩꯔꯤꯕ ꯃꯤꯁꯛꯁꯤꯡꯗꯨꯗꯅꯦꯕ, ꯅꯪ ꯑꯜꯂꯥꯍꯒꯤ ꯔꯍꯃꯠꯇꯒꯤ ꯅꯥ ꯎꯃꯤꯠ ꯑꯣꯏꯒꯅꯨ꯫ ꯑꯜꯂꯥꯍ ꯃꯄꯨ ꯃꯍꯥꯛ ꯑꯩ ꯂꯩꯔꯤꯕꯁꯤꯅꯤ, ꯑꯩꯉꯣꯟꯗ ꯑꯃꯈꯛꯇꯪ ꯑꯣꯟꯁꯤꯜꯂꯛꯑꯣ, ꯊꯃꯣꯏ ꯁꯦꯡꯅ ꯑꯃꯈꯛꯇꯪ ꯇꯣꯕꯥ ꯇꯧꯔꯣ, ꯅꯈꯣꯏꯒꯤ ꯒꯨꯅꯥ ꯄꯨꯝꯅꯃꯛ ꯀꯣꯛꯄꯤꯒꯦ ꯍꯥꯏꯕꯅꯦ꯫ ꯃꯨꯍꯇꯔꯝ ꯗꯣꯁꯇꯣ, ꯑꯗꯨꯅ ꯑꯜꯂꯥꯍꯅ ꯖꯃꯤꯟꯁꯤꯗ ꯑꯩꯈꯣꯏꯗ ꯑꯋꯥꯕ ꯅꯨꯡꯉꯥꯏꯇꯕ ꯊꯥꯔꯛꯏꯕꯁꯦ ꯀꯔꯤ ꯃꯔꯝꯒꯤꯅꯦꯕ? ꯁꯨꯝꯅꯈꯛꯀꯤ ꯑꯒꯥꯍ ꯇꯧꯅꯉꯥꯏ ꯈꯛꯀꯤꯗꯃꯛꯇꯅꯦ꯫ ꯖꯕ ꯏꯟꯁꯥꯟ ꯃꯤꯑꯣꯏꯕꯁꯤꯅ ꯁꯨꯝ ꯒꯨꯅꯥꯁꯤ ꯁꯨꯝ ꯇꯧꯔꯒ ꯂꯥꯛꯄ, ꯁꯨꯝ ꯇꯧꯔꯒ ꯂꯥꯛꯄ, ꯑꯜꯂꯥꯍꯅꯗꯤ ꯈꯪꯍꯜꯂꯤꯑꯕ ꯃꯆꯥ ꯃꯁꯨꯁꯤꯡꯁꯤ, ꯑꯗꯨꯒꯨꯝꯕ ꯑꯋꯥꯕ ꯅꯨꯡꯉꯥꯏꯇꯕ ꯃꯆꯥ ꯃꯁꯨꯁꯤꯡꯁꯤ ꯊꯥꯔꯒ ꯑꯗꯨꯝ ꯈꯪꯍꯜꯂꯤꯑꯕ, ꯕꯥꯁ ꯂꯥꯛꯇꯦꯕ꯫ ꯑꯜꯂꯥꯍꯒꯤ ꯄꯀড় ꯑꯃ ꯂꯩꯌꯦꯕ꯫ ꯖꯤꯁ ꯗꯤꯟ ꯑꯗꯨꯒꯤ ꯄꯀꯔꯗꯨ ꯂꯥꯛꯈ꯭ꯔꯕ, ꯑꯗꯨ ꯇꯥꯔꯒꯗꯤ ꯈꯨꯗꯥꯒꯤ ꯀꯁꯝ, ꯑꯩꯅ ꯖꯃꯥꯠ ꯆꯤꯜꯂꯥ ꯑꯃ ꯆꯠꯀꯦꯅ ꯈꯜꯂꯒꯁꯨ ꯆꯠꯄ ꯉꯝꯃꯔꯣꯏꯌꯦꯕ꯫ ꯑꯗꯨꯒꯤ ꯍꯥꯂꯥꯠꯇꯨ ꯄꯩꯗꯥ ꯇꯧꯈ꯭ꯔꯒꯅꯦꯕ꯫ ꯑꯩꯈꯣꯏꯗ ꯉꯝꯅ ꯉꯝꯅ ꯑꯜꯂꯥꯍꯒꯤ ꯑꯃꯜ ꯏꯕꯥꯗꯠ ꯇꯧꯕ ꯉꯝꯅ ꯉꯝꯅ ꯇꯧꯗ꯭ꯔꯕ, ꯑꯜꯂꯥꯍꯒꯤ ꯑꯍꯀꯥꯝꯗ ꯆꯠꯄ ꯉꯝꯅ ꯉꯝꯅ ꯆꯠꯇ꯭ꯔꯕ, ꯅꯕꯤꯒꯤ ꯇꯔꯤꯀꯥꯗ ꯃꯄꯨꯡ ꯐꯥꯅ ꯆꯠꯄ ꯉꯝꯅ ꯉꯝꯅ ꯆꯠꯇ꯭ꯔꯕ, ꯑꯗꯨ ꯑꯣꯏ ꯇꯥꯔꯒꯗꯤ ꯍꯥꯂꯥꯠ ꯑꯃ ꯑꯜꯂꯥꯍꯅ ꯁꯦꯝꯍꯜꯂꯛꯑꯅꯦꯕ꯫ ꯀꯔꯝꯕ ꯍꯥꯂꯥꯠ? ꯚꯥꯏ, ꯖꯣ ꯑꯩꯈꯣꯏꯅ ꯑꯃꯜ ꯏꯕꯥꯗꯠ ꯇꯧꯒꯦꯅ ꯈꯜꯂꯕ, ꯇꯧꯕ ꯉꯝꯃꯛꯑꯔꯣꯏꯕ꯫ ꯑꯩꯅ ꯅꯃꯥꯖ ꯁꯣꯟꯒꯦꯅ ꯈꯟꯕ, ꯁꯣꯟꯕ ꯉꯝꯃꯛꯑꯔꯣꯏꯕ꯫ ꯑꯩꯅ ꯖꯃꯥꯠ ꯆꯠꯀꯦꯅ ꯈꯟꯕ, ꯆꯠꯄ ꯉꯝꯃꯛꯑꯔꯣꯏꯕ꯫ ꯀꯔꯝꯕ ꯍꯥꯂꯥꯠ? ꯑꯜꯂꯥꯍꯒꯤ ꯃꯥꯏꯀꯩꯗꯒꯤ ꯄꯀꯔ ꯑꯃ ꯂꯥꯛꯈ꯭ꯔꯒꯅꯦꯕ꯫ ꯑꯗꯨꯒꯤ ꯄꯀꯔꯗꯨ ꯂꯥꯛꯇ꯭ꯔꯤꯉꯩꯒꯤꯗ ꯑꯩꯈꯣꯏ ꯇꯧꯕꯥ ꯇꯤꯂꯥ ꯇꯧꯍꯧꯔꯒ ꯑꯩꯈꯣꯏ ꯑꯜꯂꯥꯍꯒꯤ ꯃꯥꯏꯀꯩꯗ ꯔꯨꯖꯨ ꯇꯧꯅꯉꯥꯏ ꯍꯣꯠꯅꯁꯦꯕ꯫ ꯚꯥꯏ, ꯖꯤꯁ ꯗꯤꯟ ꯑꯩꯈꯣꯏꯅꯁꯨ ꯎꯕ ꯐꯪꯉꯦ, ꯑꯜꯂꯥꯍꯒꯤ ꯃꯥꯏꯀꯩꯗꯒꯤ ꯄꯀꯔ ꯑꯃ ꯂꯥꯛꯈ꯭ꯔꯕ ꯃꯌꯥꯝ ꯑꯃ ꯂꯩꯔꯦ꯫ ꯚꯥꯏ, ꯄꯦꯔꯥꯂꯥꯏꯁꯤꯁ ꯁꯤꯗ ꯍꯦꯛ ꯁꯤꯒꯤ ꯂꯥꯏꯅꯥꯁꯤ ꯂꯥꯛꯈꯤꯕ ꯃꯇꯝꯗ ꯑꯩꯈꯣꯏꯗꯨꯗ ꯃꯤꯁꯛ ꯑꯃ ꯂꯩꯌꯦꯕ꯫ ꯃꯍꯥꯛꯁꯦ ꯑꯜꯂꯥꯍꯅ ꯃꯉꯣꯟꯗ ꯃꯁꯛ ꯃꯇꯧꯁꯨ ꯐꯖꯩ, ꯃꯥꯜ ꯗꯧꯂꯠꯁꯨ ꯄꯤ, ꯂꯣꯏꯅ ꯄꯤꯌꯦꯕ꯫ ꯑꯗꯨꯗꯅ ꯃꯥꯅ ꯇꯧꯕ ꯌꯥꯕ ꯊꯕꯛ, ꯇꯧꯅꯤꯡꯕ ꯊꯕꯛꯁꯤꯡꯁꯤ, ꯇꯣꯡꯅꯤꯡꯕ ꯒꯥꯔꯤ ꯃꯌꯥꯝ ꯑꯃ ꯇꯣꯡꯈ꯭ꯔꯦ꯫ ꯑꯩꯉꯣꯟꯗꯅꯦ ꯍꯥꯏꯔꯛꯈꯤꯕꯁꯤ꯫ ꯑꯗꯨꯒ ꯃꯉꯣꯟꯗ ꯂꯥꯏꯅꯥꯁꯤ ꯂꯥꯛꯄꯗꯒꯤ ꯍꯧꯒꯠꯄ ꯉꯝꯗ꯭ꯔꯦ꯫ ꯃꯍꯥꯛꯅ ꯍꯥꯏꯕ, "ꯅꯍꯥꯛꯅ ꯑꯩꯒꯤꯗꯃꯛꯇ ꯗꯨꯋꯥ ꯇꯧꯕꯤꯌꯨ, ꯍꯦꯛ ꯐꯔꯛꯄꯒ ꯑꯩ 4 ꯃꯍꯤꯅꯥ ꯆꯠꯀꯦꯅ" ꯍꯧꯖꯤꯛ ꯐꯥꯎꯕ ꯐꯗꯗ ꯂꯩꯌꯦ꯫ ꯆꯍꯤ ꯀꯌꯥꯒꯤ ꯃꯃꯥꯡꯗ꯫ ꯚꯥꯏ, ꯁꯤꯒꯨꯝꯕ ꯄꯀꯔꯁꯦ ꯂꯥꯛꯇ꯭ꯔꯤꯉꯩꯗ ꯑꯜꯂꯥꯍꯗ ꯑꯩꯈꯣꯏ ꯇꯧꯕꯥ ꯇꯤꯂꯥ ꯇꯧꯍꯧꯁꯦ꯫ ꯇꯧꯔꯁꯤꯔꯣ, ꯏꯟꯁꯥꯜꯂꯥꯍ? ꯑꯜꯂꯥꯍꯒꯤ ꯃꯥꯏꯀꯩꯗ ꯔꯨꯖꯨ ꯇꯧꯅꯉꯥꯏꯒꯤ ꯍꯣꯠꯅꯍꯧꯁꯦꯕ꯫ ꯀꯔꯤꯒꯨꯝꯕ ꯑꯜꯂꯥꯍꯒꯤ ꯄꯀꯔ ꯂꯥꯛꯈ꯭ꯔꯕ, ꯎꯄꯥꯏ ꯂꯩꯔꯣꯏꯌꯦꯕ꯫ ꯑꯗꯨꯅ ꯖꯃꯤꯟꯁꯤꯗ ꯀꯔꯤ ꯃꯔꯝꯒꯤ ꯑꯜꯂꯥꯍ ꯇꯥꯂꯥꯅ, ꯚꯥꯏ, ꯖꯣ ꯏꯟꯁꯥꯟ ꯃꯤꯑꯣꯏꯕꯁꯦ ꯑꯜꯂꯥꯍꯒꯤ ꯃꯥꯏꯀꯩꯗ ꯔꯨꯖꯨ ꯇꯧꯔꯛꯅꯉꯥꯏꯒꯤꯗꯃꯛꯇꯅꯦꯕ꯫ ꯑꯗꯨꯒ ꯃꯣꯍꯇꯔꯝ ꯕꯨꯖꯨꯔꯒ ꯗꯣꯁꯇꯣ, ꯑꯩꯈꯣꯏ ꯁꯤꯁꯨ ꯃꯨꯟꯅ ꯒ꯭ꯌꯥꯟ ꯇꯥꯅ ꯈꯟꯒꯗꯕꯅꯦꯕ꯫ ꯇꯁꯦꯡꯅꯃꯛꯀꯤ ꯑꯩꯈꯣꯏꯗ ꯁꯦꯍꯠ ꯑꯃꯁꯨꯡ ꯇꯟꯗꯨꯔꯨꯁꯇꯤ ꯄꯤꯔꯤꯑꯕ꯫ ꯑꯩꯈꯣꯏ ꯑꯜꯂꯥꯍꯒꯤ ꯃꯥꯏꯀꯩꯗ ꯔꯨꯖꯨ ꯇꯧꯔꯛꯄꯒꯤ ꯆꯥꯟꯁ ꯑꯩꯈꯣꯏꯗ ꯋꯥꯡꯅꯅꯦꯕ ꯄꯤꯔꯤꯕꯁꯤ꯫ ꯃꯃꯥꯡꯗ ꯍꯧꯈꯤꯕ ꯃꯤꯁꯤꯡꯗꯨ ꯖꯟꯅꯠꯀꯤ ꯐꯦꯁꯂꯥ ꯇꯥꯕꯅ ꯑꯜꯂꯥꯍꯅ ꯇꯥꯈ꯭ꯔꯦ, ꯖꯍꯅꯝꯒꯤ ꯐꯦꯁꯂꯥ ꯇꯥꯕꯅ ꯑꯜꯂꯥꯍꯅ ꯇꯥꯈ꯭ꯔꯦ꯫ ꯑꯗꯨꯒ ꯖꯣ ꯅꯕꯤꯒꯤ ꯖꯃꯥꯅꯥꯗꯗꯤ ꯂꯣꯏꯅꯃꯛ ꯈꯪꯕ ꯉꯝꯃꯦ, ꯖꯍꯅꯝꯗ ꯆꯠꯈ꯭ꯔꯤꯕ ꯃꯤꯁꯛꯁꯤꯡꯁꯤ ꯀꯅꯥꯅꯣ? ꯚꯥꯏ, ꯑꯕꯨ ꯖꯍꯜꯒꯤ ꯀꯥꯡꯕꯨꯁꯤꯡꯗꯨ ꯀꯔꯝꯍꯥꯏꯅ ꯇꯀꯕꯨꯔꯥꯠꯀꯤ ꯁꯥꯠꯇ ꯂꯩꯔꯝꯃꯤ ꯃꯈꯣꯏꯁꯤꯡꯁꯤ꯫ ꯗꯨꯅꯤꯌꯥꯁꯤꯗ ꯃꯈꯣꯏꯗ ꯀꯔꯤꯒꯨꯝꯕ ꯄꯣꯠꯁꯛ ꯑꯃ ꯐꯥꯎꯕ ꯑꯋꯥꯕ ꯂꯥꯛꯑꯔꯣꯏꯅ ꯈꯜꯂꯒꯅꯦꯕ ꯂꯩꯔꯝꯂꯤꯕꯁꯤ꯫ ꯖꯍꯟꯅꯝꯒꯤ ꯐꯦꯁꯂꯥ꯫ ꯑꯩꯈꯣꯏꯒꯤ ꯃꯃꯥꯡꯗ ꯍꯧꯈꯤꯕ ꯃꯤꯁꯛꯁꯤꯡꯗꯨ ꯑꯗꯨꯁꯨ ꯖꯟꯅꯠꯀꯤ ꯐꯦꯁꯂꯥ ꯇꯥꯕꯅ ꯇꯥꯈ꯭ꯔꯦ, ꯖꯍꯟꯅꯝꯒꯤ ꯐꯦꯁꯂꯥ ꯇꯥꯕꯅ ꯇꯥꯈ꯭ꯔꯦ꯫ ꯅꯝꯕꯔꯁꯤ ꯀꯔꯝꯕ? ꯑꯩꯈꯣꯏꯒꯤ ꯅꯝꯕꯔꯅꯦꯕ, ꯃꯣꯍꯇꯔꯝ ꯕꯨꯖꯨꯔꯒ ꯗꯣꯁꯇꯣ꯫ ꯑꯩꯈꯣꯏ ꯒ꯭ꯌꯥꯟ ꯇꯥꯁꯦ꯫ ꯍꯧꯖꯤꯛ ꯄꯤꯔꯤꯕ ꯁꯦꯍꯠ ꯇꯟꯗꯨꯔꯨꯁꯇꯤ, ꯄꯥꯡꯒꯜ ꯊꯧꯅꯥ ꯂꯩꯔꯤꯕ ꯑꯩꯈꯣꯏꯗ ꯑꯃꯜ ꯏꯕꯥꯗꯠ ꯇꯧꯕꯒꯤ, ꯑꯗꯨꯅ ꯑꯩꯈꯣꯏ ꯑꯜꯂꯥꯍꯒꯤ ꯃꯥꯏꯀꯩꯗ ꯔꯨꯖꯨ ꯇꯧꯅꯉꯥꯏꯒꯤ ꯍꯣꯠꯅꯁꯦ꯫ ꯑꯗꯨꯒ ꯑꯅꯤꯁꯨꯔꯛꯄꯅ, ꯃꯣꯍꯇꯔꯝ ꯕꯨꯖꯨꯔꯒ ꯗꯣꯁꯇꯣ, ꯁꯤꯒꯤ ꯃꯦꯍꯐꯤꯜꯁꯤ, ꯍꯧꯖꯤꯛ ꯄꯨꯜꯂꯤꯕ ꯃꯦꯍꯐꯤꯜꯁꯤ ꯂꯩꯇ꯭ꯔꯕ ꯃꯤꯁꯛꯁꯤꯡꯒꯤꯗꯃꯛꯇ ꯆꯥꯕ ꯊꯛꯄ, ꯁꯤꯒꯤꯁꯤꯁꯨ ꯁꯔꯤꯌꯠꯅ ꯏꯖꯥꯖꯠ ꯄꯤꯗꯕ ꯅꯠꯇꯦ, ꯏꯖꯥꯖꯠꯅꯤ, ꯀꯩꯁꯨ ꯑꯀꯥꯏꯕ ꯂꯩꯇꯦ꯫ ꯄꯤꯖꯕ ꯄꯤꯊꯛꯄ ꯍꯥꯏꯕꯁꯤ ꯌꯥꯝꯅ ꯐꯕ ꯊꯕꯛꯅꯤ, ꯑꯆꯧꯕ ꯁꯋꯥꯕ ꯃꯈꯜ ꯑꯃꯅꯦꯕ꯫ ꯑꯗꯨꯒ ꯑꯩꯈꯣꯏꯅ ꯄꯤꯖꯈ꯭ꯔꯦ, ꯄꯤꯊꯛꯈ꯭ꯔꯦꯅ ꯂꯩꯊꯣꯛꯄꯁꯦ, ꯁꯤ ꯑꯃꯨꯛꯀ ꯑꯩꯈꯣꯏꯗ ꯈꯔꯥꯕꯤ ꯑꯃ ꯂꯩꯔꯕꯅꯦꯕ꯫ ꯑꯩꯒꯤꯗꯤ ꯄꯤꯖꯈ꯭ꯔꯦ, ꯂꯣꯏꯊꯣꯛꯈ꯭ꯔꯦ, ꯑꯗꯨꯒꯤ ꯁꯋꯥꯕ ꯌꯧꯍꯟꯈ꯭ꯔꯦ, ꯂꯣꯏꯈ꯭ꯔꯦ꯫ ꯉꯁꯤ ꯐꯥꯎꯕꯗ ꯑꯩꯈꯣꯏꯅ ꯑꯩꯒꯤ ꯕꯕꯥꯗꯨꯒꯤꯅꯦꯅ ꯅꯃꯥꯖ ꯔꯦꯀꯥꯠ 10 ꯅꯠꯇ꯭ꯔꯒꯅ ꯅꯃꯥꯖ ꯔꯦꯀꯥꯠ 2 ꯁꯣꯜꯂꯒ ꯑꯩꯈꯣꯏ ꯗꯨꯋꯥ ꯇꯧꯈ꯭ꯔꯕ꯭ꯔꯣꯕ? ꯉꯁꯤ ꯐꯥꯎꯕꯗ ꯑꯩꯈꯣꯏꯅ ꯀꯨꯔꯥꯟ ꯏꯁꯥꯅ ꯁꯣꯜꯂꯒ, ꯃꯤ ꯁꯣꯜꯍꯟꯕꯗꯨ ꯅꯠꯇꯕꯤꯗ, ꯄꯩꯁꯥ ꯄꯤꯔꯒ ꯇꯂꯕꯥꯗ ꯁꯣꯜꯍꯟꯕꯗꯨꯗꯤ 1000ꯂꯛ ꯁꯣꯜꯍꯟꯒꯦꯅ ꯉꯝꯃꯤꯅ꯫ ꯑꯩ ꯏꯁꯥꯁꯤꯅ ꯑꯩꯒꯤ ꯕꯕꯥꯁꯤꯒꯤꯗꯃꯛꯇ ꯀꯨꯔꯥꯟ ꯁꯣꯜꯂꯒ ꯅꯠꯇ꯭ꯔꯒꯅ ꯅꯃꯥꯖ ꯔꯦꯀꯥꯠ 10 ꯈꯛꯇꯪ ꯁꯣꯜꯂꯒ ꯑꯩꯈꯣꯏꯅ ꯑꯗꯨꯒꯤ ꯁꯤꯁꯨ ꯇꯧꯁꯦꯕ, ꯃꯣꯍꯇꯔꯝ ꯕꯨꯖꯨꯔꯒ ꯗꯣꯁꯇꯣ꯫ ꯆꯥꯛ ꯄꯤꯖꯕꯁꯤ ꯈꯛꯇ ꯑꯩꯈꯣꯏꯅ ꯇꯧꯔꯒ ꯂꯩꯈ꯭ꯔꯒꯗꯤ, ꯑꯗꯨꯗꯤ ꯑꯗꯨꯒꯨꯝꯂꯕ ꯁꯤꯌꯥ ꯍꯖꯔꯥꯠꯁꯤꯡꯁꯤꯅ ꯄꯩꯁꯥ ꯄꯤꯔꯒ ꯅꯃꯥꯖ ꯁꯣꯜꯍꯟꯕ, ꯄꯩꯁꯥ ꯄꯤꯔꯒ ꯑꯃꯜ ꯏꯕꯥꯗꯠ ꯇꯧꯍꯟꯕ, ꯄꯩꯁꯥ ꯄꯤꯔꯒ ꯂꯣꯏ ꯇꯧꯍꯟꯕꯗꯨ ꯑꯗꯨ ꯂꯥꯛꯀꯗꯧꯔꯦ꯫ ꯆꯥꯛ ꯄꯤꯖꯕ ꯍꯥꯏꯕꯁꯤꯁꯨ ꯈ꯭ꯋꯥꯏꯗꯒꯤ ꯐꯕ ꯄꯣꯠꯁꯛ ꯑꯃꯅꯦꯕ꯫ ꯆꯥꯛ ꯄꯤꯖꯕꯁꯤ ꯈꯛꯇꯪ ꯇꯧꯈꯤꯕ ꯑꯣꯏꯇꯥꯔꯕ, ꯑꯗꯨ ꯑꯣꯏꯇꯥꯔꯒꯗꯤ ꯚꯥꯏ, ꯑꯗꯨꯒꯨꯝꯂꯕ ꯂꯥꯏꯔꯕ ꯃꯤꯁꯤꯡꯗꯨꯗꯤ ꯍꯧꯖꯤꯛ ꯃꯤ ꯑꯃ ꯁꯤꯔꯦ, ꯃꯥ ꯑꯗꯨꯝ ꯀꯧꯔꯦ, ꯄꯤꯖꯔꯦ, ꯍꯌꯦꯡꯁꯨ ꯁꯤꯔꯦ, ꯑꯃ ꯀꯧꯔꯦ, ꯑꯗꯨꯗꯤ ꯅꯨꯡꯇꯤ ꯈꯨꯗꯤꯡꯒꯤ ꯗꯨꯋꯥ ꯇꯧꯔꯅꯤ, ꯑꯗꯨꯝ ꯅꯨꯡꯇꯤ ꯈꯨꯗꯤꯡꯒꯤ ꯁꯤꯍꯟꯕꯤꯔꯣ, ꯑꯩ ꯆꯥ ꯐꯪꯅꯉꯥꯏ꯫ ꯑꯗꯨꯒ ꯀꯔꯤꯒꯨꯝꯕ ꯑꯩꯒꯤ ꯋꯥꯈꯜꯂꯣꯟꯗ ꯁꯤꯔꯕ ꯃꯇꯨꯡꯗ ꯁꯨꯝꯅꯈꯛꯀꯤ ꯍꯧꯖꯤꯛ ꯆꯠꯅꯕꯤ ꯑꯣꯏꯅ ꯇꯧꯅꯔꯛꯏꯗꯅ, ꯆꯠꯅꯕꯤ ꯑꯣꯏꯅ ꯀꯔꯝꯕ, ꯑꯩꯒꯤ ꯕꯕꯥꯁꯦ ꯈꯔ ꯅꯨꯃꯤꯠ 40ꯅꯤꯈꯛ ꯅꯃꯥꯖ ꯁꯣꯟꯕ, ꯅꯨꯃꯤꯠ 40ꯅꯤ ꯅꯃꯥꯖ ꯁꯣꯜꯂꯝꯒꯅꯤ ꯃꯁꯖꯤꯗꯇ, ꯂꯣꯏꯈ꯭ꯔꯦ꯫ ꯀꯔꯤ ꯃꯔꯝꯒꯤꯅꯣ? ꯁꯤ ꯀꯗꯥꯏꯗꯒꯤ ꯂꯧꯊꯣꯔꯛꯄꯅꯣ? ꯑꯩꯈꯣꯏꯗꯤ ꯒ꯭ꯌꯥꯟ ꯇꯥꯗꯦ꯫ ꯍꯖꯔꯠ ꯃꯧꯂꯥꯅꯥꯅ ꯍꯥꯏꯔꯤꯁꯤꯅ 40ꯅꯤ ꯐꯥꯎꯕ ꯌꯧꯗꯦ ꯍꯥꯏꯔꯤꯕꯅꯤ꯫ ꯀꯔꯤ ꯇꯔꯤꯀꯥꯅꯣ? ꯌꯥꯝ ꯐꯠꯇꯕ ꯄꯣꯠꯁꯛ ꯑꯃꯅꯦꯕ꯫ ꯑꯗꯨꯒ ꯑꯩꯈꯣꯏꯅ ꯅꯨꯃꯤꯠ 40ꯅꯤ ꯁꯨꯔꯕ ꯃꯇꯨꯡꯗ ꯑꯃꯨꯛꯀ ꯆꯥꯛ ꯄꯤꯖꯕꯒꯤ ꯁꯤꯁꯇꯦꯝ, ꯁꯤꯒꯨꯝꯕ ꯈꯨꯔꯥꯐꯥꯠ ꯃꯌꯥꯝꯁꯤꯡꯁꯦ ꯎꯂꯃꯥꯏ ꯀꯦꯔꯥꯝꯁꯤꯡꯁꯤꯒ ꯇꯥꯟꯅꯒ ꯇꯧꯕ꯫ ꯁꯔꯤꯌꯠꯅ ꯄꯤꯔꯤꯕꯗꯤ ꯇꯥꯖꯤꯌꯠꯀꯤ ꯅꯨꯃꯤꯠ 6ꯅꯤꯁꯤ ꯈꯛꯇꯅꯤ꯫ ꯁꯤꯒꯨꯝꯕ ꯈꯨꯔꯥꯐꯥꯠ ꯃꯌꯥꯝꯁꯤꯡꯁꯦ ꯑꯩꯅ ꯍꯥꯏꯕꯒꯤ ꯗꯔꯀꯥꯔ ꯑꯣꯏꯗꯦ, ꯎꯂꯃꯥꯏ ꯀꯦꯔꯥꯝꯁꯤꯡꯁꯤꯗ ꯍꯪꯉꯣꯕ, ꯃꯌꯥꯝ ꯑꯃ ꯆꯠꯅꯕꯤ ꯑꯣꯏꯅ ꯇꯧꯔꯕꯅꯦꯕ꯫ ꯑꯗꯨꯅ ꯉꯁꯤꯒꯤ ꯇꯣꯄꯤꯛ ꯑꯩꯅ ꯁꯤꯒꯤ ꯃꯇꯥꯡꯁꯤꯗ ꯋꯥꯈꯜꯗꯤ ꯂꯩꯇꯕꯅꯤ, ꯑꯗꯨꯕꯨ ꯂꯩꯔꯤꯕ ꯃꯦꯐꯤꯜꯁꯤꯒꯤ ꯃꯇꯨꯡ ꯏꯟꯅ